ꯉꯁꯤꯒꯤ ꯚꯤꯗꯤꯑꯣꯁꯦ ꯁꯣꯝꯅ ꯁ꯭ꯇꯣꯛ ꯃꯥꯔꯀꯦꯠꯇ ꯏꯟꯇꯔꯦꯁ ꯂꯩ ꯇꯥꯔꯒꯗꯤ ꯂꯣꯏꯕ ꯐꯥꯎ ꯌꯦꯡꯕꯤꯌꯨ꯫ ꯌꯥꯝꯅ ꯀꯥꯟꯅꯕ ꯚꯤꯗꯤꯑꯣ ꯑꯃꯈꯛ ꯑꯣꯏꯅꯤꯅ ꯑꯩ ꯍꯥꯏꯖꯒꯦ꯫ ꯉꯁꯤꯒꯤ ꯂꯨꯄꯥ 2,700 ꯈꯛ ꯃꯥꯡꯉꯦ꯫ ꯀꯝꯄ꯭ꯂꯤꯠꯂꯤ ꯁꯤꯁꯇꯦꯃꯦꯇꯤꯛꯇ ꯑꯣꯏꯅ ꯇꯧꯔꯦ, ꯊꯕꯛ ꯂꯩꯕꯗꯒꯤ꯫ ꯗꯤꯁꯀ꯭ꯔꯦꯁꯅꯔꯤ ꯇꯧꯗ꯭ꯔꯤꯀꯣ꯫ ꯗꯤꯁꯀ꯭ꯔꯦꯁꯅꯔꯤ ꯇꯧꯔꯝ ꯇꯥꯔꯗꯤ ꯄꯩꯁꯥ ꯁꯨꯝ ꯇꯣꯡꯒꯗꯧꯅꯤ꯫ ꯍꯥꯏꯗꯤ ꯑꯩꯅ ꯃꯥꯔꯀꯦꯠꯁꯤꯗ ꯂꯩꯔꯝꯕ ꯇꯥꯔꯒꯗꯤ ꯁꯤꯗ PE ꯑꯃ ꯕꯥꯏ ꯇꯧꯕꯒꯤ ꯑꯣꯄꯣꯔꯆꯨꯅꯤꯇꯤ ꯑꯃꯈꯛ ꯑꯩꯅ ꯁ꯭ꯋꯥꯏꯁꯤꯗ ꯐꯪꯉꯦꯕꯀꯣ, ꯑꯩꯒꯤ ꯇ꯭ꯔꯦꯗꯤꯡ ꯏꯁꯇ꯭ꯔꯦꯇꯦꯖꯤꯒꯤ ꯃꯇꯨꯡ ꯏꯟꯅ꯫ ꯑꯗꯨꯒ ꯑꯃꯨꯛ ꯑꯩꯈꯣꯏꯒꯤ ꯑꯣꯄꯟ ꯏꯟꯇꯔꯦꯁꯇ ꯌꯦꯡꯀꯥꯟꯗꯁꯨ ꯁꯤ ꯌꯥꯝꯅ ꯆꯥꯎꯕ ꯔꯦꯁꯤꯁꯇꯦꯟ ꯑꯃ ꯑꯣꯏꯅꯁꯨ ꯎꯕ ꯍꯥꯏꯇꯥꯔꯦꯀꯣ꯫ ꯅꯍꯥꯟꯗꯒꯤ ꯑꯦꯛꯁꯨ ꯇꯧꯔ ꯂꯥꯛꯑꯕꯅꯦ꯫ ꯑꯣꯄꯟ ꯏꯟꯇꯔꯦꯁꯇꯩꯁꯨ ꯄꯤꯔꯦ꯫ ꯑꯣꯄꯟ ꯏꯟꯇꯔꯦꯁꯁꯤꯅ ꯁ꯭ꯃꯥꯔꯠ ꯃꯅꯤꯒꯤ ꯃꯥꯒꯤ ꯈꯣꯡꯖꯪꯗꯨꯅꯤ ꯑꯩꯈꯣꯏꯅ ꯌꯦꯡꯒꯗꯣꯏꯁꯦ꯫ ꯍꯣꯏ, ꯐꯔꯦ, ꯁꯤꯒꯨꯝꯕ ꯏꯁꯇ꯭ꯔꯦꯇꯦꯖꯤꯁꯤꯗꯤ ꯑꯩ ꯀꯣꯟꯅ ꯑꯦꯛꯁꯄ꯭ꯂꯦꯟ ꯇꯧꯔꯛꯀꯦ꯫ ꯑꯗꯨꯒ ꯉꯁꯤꯒꯤ ꯚꯤꯗꯤꯑꯣꯁꯤ ꯌꯥꯝꯅ ꯃꯔꯨ ꯑꯣꯏ ꯍꯥꯏꯇꯥꯔꯦ, ꯍꯥꯏꯔꯤꯁꯦ ꯑꯇꯩꯒꯤ ꯅꯠꯇꯕ, ꯑꯩꯅ ꯇ꯭ꯔꯦꯗꯤꯡ ꯏꯁꯇ꯭ꯔꯦꯇꯦꯖꯤ ꯑꯃ ꯇꯧꯕ ꯃꯇꯝꯗ ꯀꯩꯗꯧꯕꯒꯤ ꯄꯩꯁꯥꯁꯦ ꯊꯪꯅ ꯊꯪꯅꯅ ꯇꯣꯏ ꯇꯣꯏ ꯃꯥꯡ ꯇꯥꯔꯒꯁꯨ ꯑꯩ ꯊꯥꯗꯣꯛꯇ꯭ꯔꯤꯅꯣ, ꯑꯗꯨꯗꯨꯒ ꯑꯩꯒꯤ ꯔꯨꯜꯁꯦ ꯁꯨꯡꯊꯨ ꯊꯨꯒꯥꯏꯗ꯭ꯔꯤꯁꯤꯅꯣ ꯍꯥꯏꯁꯦ ꯑꯇꯩꯒꯤ ꯅꯠꯇꯦꯕ꯫ ꯑꯩꯈꯣꯏꯅ ꯇ꯭ꯔꯦꯗꯤꯡ ꯁꯤꯁꯇꯦꯝ ꯑꯃ ꯂꯩꯔꯦꯅ ꯈꯜꯂꯁꯦ, ꯏꯁꯇ꯭ꯔꯦꯇꯦꯖꯤ ꯑꯃ꯫ ꯏꯁꯇ꯭ꯔꯦꯇꯦꯖꯤꯁꯦ ꯃꯇꯝ ꯈꯔ ꯏꯜꯂꯝꯃꯒ ꯍꯦꯛ ꯍꯦꯛ ꯊꯨꯒꯥꯏꯕ ꯇꯧꯋꯦꯕ꯫ ꯑꯗꯨ ꯀꯔꯤ ꯃꯔꯝꯒꯤꯅꯣ ꯍꯥꯏ ꯀꯥꯟꯗ ꯅꯣꯏꯅ ꯅꯣꯏꯒꯤ ꯏꯁꯇ꯭ꯔꯦꯇꯦꯖꯤꯗꯣ ꯊꯥꯖꯗꯕꯒꯤꯅꯦꯕ ꯀꯣ꯫ ꯊꯥꯖꯗ꯭ꯔꯤꯁꯦ ꯑꯇꯩꯒꯤ ꯅꯠꯇꯕ, ꯃꯥꯒꯤ ꯂꯨꯄꯥ, ꯇꯁꯦꯡꯅ ꯁꯤꯒꯤ ꯏꯁꯇ꯭ꯔꯦꯇꯦꯖꯤ ꯑꯩꯅ ꯀꯨꯏꯅ ꯇꯧꯔꯛꯄ ꯃꯇꯝꯗ ꯄꯩꯁꯥ ꯄꯤꯒꯗꯣꯔꯤꯕ꯭ꯔꯥ ꯄꯤꯔꯣꯏꯗ꯭ꯔꯥ ꯍꯥꯏꯕꯁꯦ ꯁꯣꯝꯅ ꯊꯥꯖꯕ ꯉꯝꯗꯕ ꯍꯥꯏꯇꯥꯔꯦ꯫ ꯃꯔꯝꯗꯤ ꯃꯥꯒꯤ ꯕꯦꯛ ꯇꯦꯁꯀꯤ ꯔꯤꯖꯜꯗꯣ ꯐꯖꯅ ꯈꯪꯗꯕꯒꯤꯅꯦꯕ꯫ ꯑꯗꯨꯕꯨ ꯑꯩꯒꯤꯗꯤ ꯇ꯭ꯔꯦꯗ ꯇꯧꯕꯒꯤ ꯅꯤꯌꯣꯝꯁꯦ ꯁꯤꯁꯇꯦꯃꯦꯇꯤꯛꯇ ꯁꯤꯁꯇꯦꯝ ꯑꯅꯤ ꯑꯍꯨꯝ ꯂꯩ, ꯑꯗꯨꯒ ꯗꯤꯁꯀ꯭ꯔꯦꯁꯅꯔꯤꯗ ꯑꯃꯈꯛꯇꯅꯦꯕ, ꯏꯟꯇ꯭ꯔꯥꯗꯦꯒꯤ꯫ ꯑꯗꯨꯒ ꯁꯤꯒꯤ ꯁꯨꯃꯥꯏꯅ ꯏꯁꯇ꯭ꯔꯦꯇꯦꯖꯤꯁꯦ ꯃꯉꯥꯒꯤ ꯃꯌꯥ ꯂꯩꯌꯦꯕ꯫ ꯏꯟꯇ꯭ꯔꯥꯗꯦꯗ ꯑꯍꯨꯝ ꯀꯣ, ꯑꯍꯨꯝ ꯍꯥꯏꯁꯦ ꯑꯍꯨꯝꯃꯛ ꯅꯨꯡꯇꯤꯒꯤ ꯇꯧꯕ ꯅꯠꯇꯦ, ꯐꯪꯗꯕ ꯃꯌꯥꯝ ꯌꯥꯎꯋꯦꯕ ꯅꯨꯡꯇꯤꯒꯤꯀꯣ꯫ ꯑꯗꯨꯒ ꯄꯣꯖꯤꯁꯅꯦꯜꯗ ꯑꯅꯤ ꯁꯨꯃꯥꯏꯅ꯫ ꯑꯗ ꯏꯟꯇ꯭ꯔꯥꯗꯦꯁꯤꯗ ꯗꯤꯁꯀ꯭ꯔꯦꯁꯅꯔꯤ ꯑꯃ ꯌꯥꯎꯋꯦ, ꯑꯗꯨꯒ ꯁꯤꯁꯇꯦꯃꯦꯇꯤꯛ ꯑꯅꯤ ꯑꯃ ꯌꯥꯎꯋꯦ꯫ ꯁꯤꯁꯇꯦꯃꯦꯇꯤꯛ ꯇ꯭ꯔꯦꯗꯤꯡ ꯁꯤꯗꯗꯤ ꯑꯩꯈꯣꯏꯅ ꯕꯦꯛ ꯇꯦꯁ ꯇꯧꯊꯣꯛꯄ ꯌꯥꯏꯑꯕ꯫ ꯕꯦꯛ ꯇꯦꯁ ꯇꯧꯕꯒꯤ ꯅꯤꯌꯣꯝꯗꯨꯗꯤ ꯀꯣꯟꯅ ꯇꯥꯛꯀꯦ꯫ ꯑꯩ ꯉꯁꯤꯗꯤ ꯍꯥꯏꯗꯤ ꯑꯩꯒꯤ ꯏꯁꯇ꯭ꯔꯦꯇꯦꯖꯤꯁꯤ ꯃꯌꯥꯝꯁꯦ, ꯁꯤꯒꯤ ꯔꯤꯖꯜꯁꯤꯡꯁꯦ ꯍꯥꯏꯐꯦꯠꯇꯪ ꯑꯩ ꯎꯠꯆꯔꯛꯑꯒ ꯍꯥꯏꯇꯥꯔꯦ, ꯀꯔꯤꯒꯤꯗꯃꯛꯇ ꯑꯩꯅ ꯁꯨꯝ ꯔꯨꯜꯁꯤꯡꯁꯤ ꯏꯜꯂꯤꯅꯣ ꯍꯥꯏꯕꯒꯤ ꯃꯇꯥꯡꯗꯨꯅꯤꯗ꯫ ꯑꯗ ꯁꯤ 9:20 ꯁ꯭ꯋꯥꯁ ꯁ꯭ꯇ꯭ꯔꯦꯗꯜꯅꯦꯕ ꯑꯩꯅ ꯍꯦꯛ ꯇꯧꯕ꯫ 9:20 ꯁ꯭ꯋꯥꯁ ꯁ꯭ꯇ꯭ꯔꯦꯗꯜ ꯍꯥꯏꯁꯦ ꯑꯌꯨꯛ ꯄꯨꯡ 9ꯒ ꯃꯤꯅꯤꯠ 20ꯗ ꯆꯪꯒꯅꯤ, ꯑꯗꯨꯒ ꯁꯣꯔꯠ ꯁ꯭ꯇ꯭ꯔꯦꯗꯜ ꯑꯃ ꯇꯧꯕꯤꯔꯝꯃꯅꯤ, ꯁ꯭ꯇꯣꯞ ꯂꯣꯁ ꯑꯁꯨꯛ ꯍꯥꯏꯕ ꯑꯃ ꯊꯝꯃꯅꯤ꯫ ꯃꯤꯒ ꯈꯔ ꯃꯥꯟꯅꯗꯦꯀꯣ, ꯑꯩꯅ ꯁ꯭ꯇꯣꯞ ꯂꯣꯁꯇ ꯈꯔ ꯀꯩꯅꯣ ꯇꯧꯕ ꯍꯥꯏꯇꯥꯔꯦ꯫ ꯑꯗꯨꯒ ꯀꯔꯤꯒꯨꯝꯕ ꯅꯪꯅ 2007ꯗꯒꯤ ꯉꯁꯤ ꯐꯥꯎ ꯇꯧꯔꯝ ꯇꯥꯕ, ꯁꯤꯒꯤ ꯕꯦꯛ ꯇꯦꯁꯇꯤꯡꯁꯦ ꯑꯦꯛꯖꯦꯛꯂꯤ ꯂꯣꯏ ꯆꯨꯝꯕꯅꯤꯀꯣ꯫ 2017ꯗꯒꯤ ꯉꯁꯤ ꯐꯥꯎꯕ ꯅꯪꯅ 920 ꯁꯣꯔꯠ ꯁ꯭ꯇ꯭ꯔꯦꯗꯜꯁꯦ ꯁꯨꯝ ꯇꯧꯔꯝ ꯇꯥꯔꯕ, ꯍꯥꯏꯔꯤꯕ ꯃꯥꯒꯤ ꯅꯤꯌꯣꯝꯗꯨꯗ ꯑꯩ ꯀꯣꯟꯅ ꯇꯥꯛꯑꯒꯦꯕꯀꯣ꯫ ꯑꯗꯨ ꯑꯣꯏꯇꯥꯔꯒꯗꯤ ꯑꯣꯚꯔꯑꯣꯜ ꯄ꯭ꯔꯣꯐꯤꯠꯁꯦ ꯂꯨꯄꯥ ꯂꯥꯈ 7.5ꯒꯤ ꯃꯌꯥ ꯐꯪꯒꯅꯦꯕ꯫ ꯑꯗꯨꯒ ꯇ꯭ꯔꯦꯠꯇꯤ 1,400ꯒꯤ ꯃꯌꯥ ꯐꯪꯉꯦꯕ ꯆꯍꯤ 6ꯁꯤꯗ꯫ ꯑꯗꯨꯒ ꯑꯦꯚꯔꯦꯖ ꯄ꯭ꯔꯣꯐꯤꯠꯁꯦ, ꯍꯥꯏꯕꯗꯤ ꯅꯣꯡꯃ ꯄꯩꯁꯥ ꯃꯥꯡꯕꯁꯨ ꯌꯥꯎꯔꯤꯅꯤ, ꯇꯣꯡꯕꯁꯨ ꯌꯥꯎꯔꯤꯅꯤ, ꯄꯨꯔꯥ ꯑꯦꯚꯔꯦꯖ ꯂꯧꯊꯣꯛꯑꯀꯥꯟꯗ ꯂꯨꯄꯥ 500ꯒꯤ ꯃꯌꯥ ꯇꯣꯡꯉꯦꯕ꯫ ꯑꯗ ꯑꯩꯈꯣꯏꯅ ꯈꯪꯒꯗꯕꯗꯤ ꯕ꯭ꯔꯣꯀꯔꯦꯖ ꯆꯥꯔꯖ ꯀꯛꯀꯗꯕ ꯋꯥꯠꯂꯤꯀꯣ꯫ ꯁꯤꯗ ꯕ꯭ꯔꯣꯀꯔꯦꯖ ꯆꯥꯔꯖ ꯀꯛꯇ ꯇꯥꯔꯁꯨ ꯀꯩꯁꯨ ꯀꯥꯏꯗꯦ, ꯂꯨꯄꯥ 400 ꯂꯦꯝꯃꯁꯨ ꯀꯩꯁꯨ ꯀꯥꯏꯗꯦꯕ꯫ ꯑꯗꯨꯒ ꯍꯥꯏꯔꯤꯕ ꯁꯣꯔꯠ ꯁ꯭ꯇ꯭ꯔꯦꯗꯜꯁꯦ ꯑꯩꯅ ꯑꯥꯔꯇꯤꯀꯜ ꯑꯃ ꯊꯦꯡꯅꯩ, ꯑꯗꯨꯗꯩꯗꯣ ꯁꯣꯔꯠ ꯁ꯭ꯇ꯭ꯔꯦꯗꯜ, ꯏꯟꯇ꯭ꯔꯥꯗꯦ ꯁꯣꯔꯠ ꯁ꯭ꯇ꯭ꯔꯦꯗꯜ ꯇꯧꯔꯨꯅꯨ, ꯃꯔꯝꯗꯤ ꯁ꯭ꯂꯤꯄꯦꯖꯇ ꯅꯪ ꯇꯨꯝꯅꯕ ꯃꯥꯡꯈꯤꯅꯤ ꯍꯥꯏ꯫ ꯕ꯭ꯔꯣꯀꯔꯦꯖꯇꯁꯨ ꯄꯩꯁꯥ ꯌꯥꯝ ꯀꯛꯀꯅꯤ꯫ ꯌꯥꯔꯦ, ꯀꯩꯁꯨ ꯀꯥꯏꯗꯦ, ꯕ꯭ꯔꯣꯀꯔꯦꯖꯇ ꯀꯛꯑ ꯃꯇꯨꯡꯗꯁꯨ ꯂꯨꯄꯥ 400 ꯃꯌꯥ ꯁꯨꯝ ꯂꯦꯝꯃꯦꯕ, 350, 400 ꯃꯌꯥ ꯂꯦꯝꯃꯤ ꯅꯣꯡꯃꯗ꯫ ꯍꯥꯏꯗꯤ ꯊꯥ ꯑꯃꯗ ꯂꯨꯄꯥ 9,000, 10,000 ꯂꯦꯝꯗꯣꯔꯤꯕ꯫ ꯍꯥꯏꯗꯤ ꯇꯔꯦꯠ ꯅꯤꯄꯥꯟ ꯑꯣꯏꯇꯥꯔꯁꯨ ꯀꯩꯁꯨ ꯀꯥꯏꯗꯦꯗꯅ ꯂꯣꯠ ꯑꯃꯗ꯫ ꯑꯗꯨꯒ ꯁ꯭ꯂꯤꯄꯦꯖꯇꯤ ꯀꯩꯁꯨ ꯀꯛꯇꯦꯕ ꯁꯤꯗꯩꯗ꯫ ꯁ꯭ꯂꯤꯄꯦꯖ ꯍꯥꯏꯗꯤ ꯀꯥꯏꯗ ꯂꯩꯅꯤ ꯀꯥꯟꯗ, ꯌꯥꯝꯅ ꯆꯥꯎꯕ ꯁꯞꯄꯣꯔꯠ ꯅꯠꯇ꯭ꯔꯒ ꯔꯦꯁꯤꯁꯇꯦꯟ ꯑꯃꯒꯤ ꯃꯊꯛꯇ ꯑꯩꯈꯣꯏꯅ ꯄꯥꯛ ꯌꯧꯔꯔꯣꯏꯅ ꯈꯜꯂꯒ ꯁ꯭ꯇꯣꯞ ꯂꯣꯁ ꯊꯝꯃꯤꯗꯅ꯫ ꯑꯗꯣ ꯀꯔꯤꯒꯨꯝꯕ ꯌꯧꯔꯛꯄ ꯇꯥꯔꯒꯗꯤ ꯍꯥꯏꯔꯤꯕ ꯃꯐꯝꯗꯨꯗ ꯁ꯭ꯇꯣꯞ ꯂꯣꯁꯁꯦ ꯆꯕꯨꯟ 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 ꯂꯩꯌꯦꯕ꯫ ꯑꯗꯨꯒꯤ ꯁ꯭ꯇꯣꯞ ꯂꯣꯁꯇꯣ ꯌꯧꯔꯛꯑꯔꯣꯏ ꯈꯟꯕ ꯃꯐꯝꯗꯣ ꯀꯔꯤꯒꯨꯝꯕ ꯌꯧꯔꯛꯄ ꯃꯇꯝꯗ ꯌꯥꯝꯅ ꯆꯥꯎꯕ ꯀ꯭ꯋꯥꯟꯇꯤꯇꯤ ꯑꯃ ꯇ꯭ꯔꯤꯒꯔ ꯇꯧꯕꯗꯨꯅ ꯃꯔꯝ ꯑꯣꯏꯔꯒ ꯃꯥꯔꯀꯦꯠꯁꯤ ꯌꯥꯝ ꯊꯨꯅ ꯄꯥꯏꯔꯒ ꯆꯠꯂꯦꯕ꯫ ꯌꯥꯝꯅ ꯀꯟꯕ ꯁꯞꯄꯣꯔꯠ ꯅꯠꯇ꯭ꯔꯒ ꯔꯦꯁꯤꯁꯇꯦꯟꯁꯁꯦ ꯁꯤ ꯕ꯭ꯔꯦꯛ ꯇꯧꯕ ꯃꯇꯝꯗ, ꯑꯗꯣ ꯑꯩꯈꯣꯏꯅ ꯁ꯭ꯇꯣꯞ ꯂꯣꯁ ꯊꯝ ꯀꯥꯟꯗ ꯑꯗꯨ ꯃꯇꯝꯗꯨꯗꯅꯦꯕ ꯁ꯭ꯂꯤꯄꯦꯖ ꯆꯠꯂꯤꯁꯦ꯫ ꯑꯗꯨꯕꯨ 920 ꯁꯣꯔꯠ ꯁ꯭ꯇ꯭ꯔꯦꯗꯜꯁꯤꯗꯗꯤ ꯁꯞꯄꯣꯔꯠ ꯔꯦꯁꯤꯁꯇꯦꯟꯒꯤ ꯋꯥꯔꯤ ꯅꯠꯇꯦꯕ꯫ ꯏꯆꯝ ꯆꯝꯅ ꯑꯩꯒꯤ ꯅꯤꯌꯣꯝꯒꯤ ꯃꯇꯨꯡ ꯏꯟꯅ ꯄꯣꯏꯟ ꯑꯁꯨꯛ ꯍꯥꯏ ꯊꯝꯕꯅꯦꯕ꯫ ꯑꯗꯣ ꯍꯥꯏꯗꯤ ꯌꯥꯝꯅ, ꯍꯥꯏꯗꯤ ꯃꯌꯥꯝꯅ ꯊꯝꯅꯕ ꯁ꯭ꯇꯣꯞ ꯂꯣꯁ ꯃꯄꯥꯗ ꯏꯇꯥ ꯇꯥꯒꯟꯗꯦꯕ꯫ ꯑꯗꯨꯅ ꯁ꯭ꯂꯤꯄꯦꯖ ꯏꯂꯩ ꯂꯩꯇꯦꯕ꯫ ꯑꯩꯅ ꯅꯍꯥꯟꯗꯩ ꯇ꯭ꯔꯦꯠ ꯇꯧꯔꯤꯁꯦ ꯁ꯭ꯂꯤꯄꯦꯖ ꯃꯔꯛ ꯃꯔꯛꯇ ꯂꯩꯕ ꯌꯥꯎꯋꯤꯀꯣ, ꯌꯥꯝ ꯇꯥꯡꯅ ꯊꯣꯛꯑꯦꯕ꯫ ꯑꯗꯨꯅ ꯍꯥꯏꯔꯤꯕ ꯁ꯭ꯇ꯭ꯔꯦꯇꯦꯖꯤꯁꯤ ꯌꯥꯔꯦꯅ ꯁꯨꯝ ꯂꯧꯖꯔꯒꯦꯕ꯫ ꯁ꯭ꯂꯤꯄꯦꯖꯀꯤ ꯀꯤꯕꯁꯨ ꯂꯩꯌꯦꯕ꯫ ꯑꯗꯣ ꯑꯩꯈꯣꯏꯅ ꯁ꯭ꯇ꯭ꯔꯦꯇꯦꯖꯤ ꯑꯃ ꯌꯦꯡꯕ ꯃꯇꯝꯗ ꯑꯩꯈꯣꯏꯅ ꯃꯔꯨ ꯑꯣꯏꯔꯤꯁꯦ ꯑꯇꯩ ꯅꯠꯇꯦꯕ, ꯋꯤꯟ ꯔꯦꯠ ꯀꯌꯥꯝ ꯂꯩ ꯍꯥꯏꯕꯁꯤꯃ ꯗꯔꯀꯥꯔ ꯑꯣꯏꯔꯦ꯫ 50%, ꯑꯣꯀꯦ, ꯀꯩꯁꯨ ꯀꯥꯏꯗꯦ, 50% ꯈꯛ ꯋꯤꯟ ꯔꯦꯠ ꯂꯩꯖ ꯇꯥꯔꯒꯁꯨ꯫ ꯑꯗꯨꯕꯨ ꯀꯩꯗꯧꯒꯦ ꯀꯥꯟꯁꯤꯗ ꯔꯤꯁꯛ ꯔꯤꯋꯥꯔꯗꯁꯤ ꯌꯦꯡꯉꯨꯅꯦ꯫ ꯔꯤꯁꯛ ꯇꯨ ꯔꯤꯋꯥꯔꯗꯁꯦ 1:8, 9ꯒꯤ ꯃꯌꯥ ꯄꯤꯌꯦꯕ꯫ 1:2 ꯍꯥꯏꯔꯒꯦꯀꯣ, 2 ꯈꯤꯇꯪꯗꯤ ꯋꯥꯠꯂꯦ꯫ ꯑꯗꯣ ꯔꯤꯁꯛ ꯇꯨ ꯔꯤꯋꯥꯔꯗ ꯌꯥꯝꯕꯁꯤꯅ ꯃꯔꯝ ꯑꯣꯏꯔꯒ ꯑꯩꯅ ꯂꯣꯡ ꯇꯥꯔꯝꯗ ꯇ꯭ꯔꯦꯗ ꯇꯧꯔꯀꯥꯟꯗ ꯑꯩ ꯄꯩꯁꯥꯁꯦ ꯂꯦꯝꯗꯣꯏꯅꯦꯕ꯫ 50% ꯑꯣꯏꯁꯨ ꯀꯩꯁꯨ ꯀꯥꯏꯗꯦꯕ꯫ ꯑꯗꯨꯒ ꯃꯦꯛꯁꯤꯃꯝ ꯂꯣꯁ ꯏꯟ ꯁꯤꯡꯒꯜ ꯇ꯭ꯔꯦꯗꯁꯦ ꯂꯨꯄꯥ 1,500 ꯐꯥꯗꯦꯕ꯫ ꯌꯦꯡꯉꯨꯅꯦ, ꯍꯥꯏꯕꯗꯤ ꯁꯤꯒꯤ ꯇ꯭ꯔꯦꯗꯁꯦ ꯇꯧꯕ ꯃꯇꯝꯗ 1,80,000ꯃꯨꯛ ꯆꯪꯉꯦꯕ꯫ ꯑꯗꯨ ꯑꯣꯏ ꯇꯥꯔꯒꯗꯤ 1% ꯐꯥꯎ ꯐꯥꯗꯦꯕ ꯔꯤꯁꯛꯁꯦ ꯑꯩꯅ ꯂꯧꯒꯗꯣꯏꯁꯦ꯫ ꯔꯤꯁꯛꯁꯤ ꯌꯥꯝ ꯅꯦꯝꯃꯦꯕ꯫ ꯑꯗ ꯀꯩꯅꯣꯒꯤꯗꯤ, ꯁꯣꯔꯠ ꯇ꯭ꯔꯦꯗꯔꯒꯤꯗꯤ, ꯁꯨꯝꯕ ꯏꯟꯇ꯭ꯔꯥꯗꯦꯒꯤ ꯁꯣꯔꯠ ꯇ꯭ꯔꯦꯗꯔꯁꯤꯗꯤ ꯑꯩꯅ ꯄꯩꯁꯥ ꯃꯌꯥꯝ ꯔꯤꯁꯛ ꯂꯧꯒꯦꯁꯨ ꯌꯥꯔꯔꯣꯏꯀꯣ꯫ ꯍꯣꯏ, ꯁ꯭ꯇꯣꯞ ꯂꯣꯁꯇ ꯁꯥꯟꯅꯕꯕꯨꯗꯤ ꯌꯥꯏ꯫ ꯑꯗꯨꯒ ꯐꯖꯔꯤꯁꯦ ꯑꯩꯈꯣꯏꯅ ꯌꯦꯡꯒꯗꯧꯁꯦ ꯃꯦꯛꯁꯤꯃꯝ ꯗ꯭ꯔꯣꯗꯥꯎꯟꯁꯤꯅꯦꯕ꯫ ꯍꯥꯏꯗꯤ ꯊꯪꯅ ꯊꯪꯅꯅ ꯃꯥꯡꯕ, ꯑꯗꯨꯒ ꯏꯇꯣꯡ ꯇꯣꯡꯗꯕ ꯇꯥꯟꯖꯥ ꯑꯃꯈꯛ ꯂꯥꯛꯑꯝꯒꯅꯦꯕ꯫ ꯍꯥꯏꯔꯤꯕ ꯇꯥꯟꯖꯥꯗꯨꯗ ꯀꯌꯥ ꯃꯥꯡꯒꯦ ꯁꯤꯅꯤ꯫ ꯂꯨꯄꯥ 16,000 ꯈꯛꯇꯅꯦꯕ꯫ ꯈꯨꯗꯝ ꯑꯣꯏꯅ ꯍꯥꯏꯔꯕꯗ ꯅꯪ 1,80,000 ꯌꯥꯎꯔꯦꯅ ꯈꯜꯂꯨꯅꯦ꯫ ꯂꯨꯄꯥ 16,000 ꯍꯥꯏꯁꯦ 10% ꯐꯥꯗꯦꯕ ꯗ꯭ꯔꯣꯗꯥꯎꯟꯁꯦ꯫ ꯑꯗꯨꯕꯨ ꯅꯣꯚꯤꯁ ꯇ꯭ꯔꯦꯗꯔꯁꯤꯡꯗꯤ, ꯍꯥꯏꯕꯗꯤ ꯑꯅꯧꯕ ꯇ꯭ꯔꯦꯗꯔ, ꯃꯊꯣꯡ ꯃꯔꯝ ꯈꯪꯗꯕ ꯇ꯭ꯔꯦꯗꯔꯗꯤ ꯁꯤꯡꯒꯜ ꯇ꯭ꯔꯦꯗ ꯑꯃꯗ 10% ꯃꯥꯡꯍꯜꯂꯦ꯫ ꯑꯗꯨꯒꯤ ꯇ꯭ꯔꯦꯗ ꯈꯨꯇꯧꯗꯨꯗꯤ ꯇꯧꯗꯦꯀꯣ꯫ ꯑꯩ ꯁꯨꯝ ꯑꯩ ꯏꯁꯇ꯭ꯔꯦꯇꯦꯖꯤꯁꯤꯡꯁꯦ ꯍꯥꯏꯐꯦꯠ ꯍꯥꯏꯐꯦꯠꯇꯪ ꯎꯠꯂꯛꯀꯦꯕ꯫ ꯑꯗꯨꯒ ꯋꯤꯅꯤꯡ ꯁ꯭ꯇ꯭ꯔꯤꯛꯇꯤ ꯌꯦꯡꯉꯣ꯫ ꯍꯥꯏꯗꯤ ꯋꯤꯅꯤꯡ ꯁ꯭ꯇ꯭ꯔꯤꯛ ꯍꯥꯏꯗꯤ ꯊꯪꯅ ꯊꯪꯅꯅ ꯇꯣꯡꯕꯁꯦ 13 ꯇꯥꯏꯝꯁ ꯊꯪꯅ ꯊꯪꯅꯅ ꯇꯣꯡꯉꯦꯕ꯫ ꯁꯤ ꯏꯁꯇ꯭ꯔꯦꯇꯦꯖꯤꯁꯤꯒꯤ ꯔꯤꯖꯜꯁꯤꯒꯤ ꯃꯇꯨꯡ ꯏꯟꯅ ꯑꯩꯅ ꯇ꯭ꯔꯦꯗ ꯇꯧꯕ ꯍꯧꯕꯗꯤ ꯁ꯭ꯋꯥꯏꯗꯩ ꯐꯪꯉꯦꯀꯣ꯫ 2019 ꯁ꯭ꯋꯥꯏꯁꯤꯗꯒꯤ ꯇ꯭ꯔꯦꯗ ꯇꯧꯕ ꯍꯧꯕꯅꯤ꯫ ꯁꯤꯒꯤ ꯃꯊꯛꯇꯗꯤ ꯍꯧꯗ꯭ꯔꯦ꯫ ꯍꯥꯏꯗꯤ ꯁꯤꯒꯤ ꯃꯃꯥꯡꯗ ꯑꯩ ꯈꯪꯗꯦꯕ ꯁꯤꯒꯤ ꯏꯁꯇ꯭ꯔꯦꯇꯦꯖꯤꯁꯦ꯫ ꯑꯗꯨꯒ ꯑꯃꯨꯛ ꯂꯨꯖꯤꯡ ꯁ꯭ꯇ꯭ꯔꯤꯛꯁꯦ 10ꯔꯛ ꯊꯪꯅ ꯊꯪꯅ ꯃꯥꯡꯉꯦꯕ꯫ ꯁꯤꯁꯤꯅꯦꯕ ꯑꯩꯈꯣꯏꯅ ꯈꯪꯒꯗꯣꯏꯁꯦ꯫ 10ꯔꯛ ꯊꯪꯅ ꯊꯪꯅ ꯃꯥꯡꯕ ꯍꯥꯏꯕꯁꯦ ꯁꯤꯒꯤ ꯏꯁꯇ꯭ꯔꯦꯇꯦꯖꯤꯁꯤꯗ ꯃꯃꯥꯡꯗ ꯌꯥꯎꯈ꯭ꯔꯦꯕ꯫ ꯑꯗꯨꯅ ꯃꯇꯨꯡꯗꯁꯨ 10ꯔꯛ ꯊꯪꯅ ꯊꯪꯅ ꯃꯥꯡꯕꯁꯨ ꯌꯥꯎꯔꯛꯄ ꯌꯥꯏ, 10 ꯍꯦꯟꯅ ꯃꯥꯡꯉꯛꯄ ꯌꯥꯎꯔꯛꯄ ꯌꯥꯏ, ꯑꯗꯨꯒ ꯃꯉꯥꯔꯛ ꯊꯪꯅ ꯊꯪꯅ ꯃꯥꯡꯕ ꯀꯥꯏꯗ ꯏꯌꯥꯎꯗ ꯌꯥꯎꯔꯗꯧ ꯄꯣꯠꯅꯦꯕ, ꯃꯃꯥꯡꯗꯁꯨ ꯌꯥꯎꯈꯤꯕꯗ ꯉꯥꯏꯔꯤꯕ꯫ ꯑꯗꯨꯅ ꯑꯩꯈꯣꯏꯅ ꯏꯁꯇ꯭ꯔꯦꯇꯦꯖꯤ ꯑꯃ ꯀꯃꯥꯏꯅ ꯊꯥꯖꯅꯤ ꯍꯥꯏꯕꯗꯤ ꯁꯤꯁꯤꯅꯦ, ꯄ꯭ꯔꯣꯕꯦꯕꯤꯂꯤꯇꯤ ꯀꯟꯁꯦꯞꯁꯦ꯫ ꯊꯪꯅ ꯊꯪꯅꯅ ꯈꯔ ꯃꯥꯡꯕ ꯍꯥꯏꯁꯦ ꯑꯩꯅ ꯀꯛꯄ ꯉꯝꯃꯔꯣꯏꯗꯕ ꯄꯣꯠꯅꯦꯕ, ꯑꯩꯅ ꯏꯁꯇ꯭ꯔꯦꯇꯦꯖꯤ ꯑꯃ ꯑꯩꯅ ꯇ꯭ꯔꯦꯗ ꯇꯧꯕ ꯃꯇꯝꯗ꯫ ꯑꯗꯨꯅ ꯊꯪꯅ ꯊꯪꯅꯅ ꯃꯇꯝ ꯈꯔ ꯃꯥꯡꯕꯁꯦ ꯀꯩꯁꯨ ꯈꯟꯕꯤꯔꯨꯅꯣꯕ, ꯁꯤ ꯍꯧꯅꯕꯅꯦꯅ ꯈꯟꯗꯣꯛꯀꯗꯧꯅꯦꯕ꯫ ꯑꯗꯨꯅ ꯕꯦꯛ ꯇꯦꯁꯀꯤ ꯔꯤꯖꯜꯗꯒꯤ ꯑꯩꯈꯣꯏꯅ ꯆꯥꯎꯔꯥꯛꯄ ꯑꯥꯏꯗꯤꯌꯥ ꯑꯃ, ꯀꯔꯤ, ꯆꯍꯤ 5-6ꯀꯤ ꯔꯤꯄꯣꯔꯠꯁꯤꯗ ꯈꯔꯗꯤ ꯈꯪꯕ ꯉꯝꯃꯤꯗꯅ, ꯑꯁꯤꯅꯦꯕ꯫ ꯑꯗꯨ ꯑꯣꯏ ꯇꯥꯔꯒꯗꯤ ꯁꯨꯃꯥꯏꯅ ꯃꯥꯒꯤ ꯔꯤꯄꯣꯔꯠꯁꯦ ꯈꯪ ꯇꯥꯔꯒꯗꯤ ꯑꯩ ꯍꯥꯏꯔꯤꯕ ꯏꯁꯇ꯭ꯔꯦꯇꯦꯖꯤꯁꯤꯗ ꯑꯗꯨꯛꯀꯤ ꯃꯇꯤꯛ ꯊꯥꯖꯕ ꯍꯥꯏꯕ ꯄꯣꯠꯇꯨ ꯑꯃ ꯐꯪꯉꯦꯕ꯫ ꯑꯩꯈꯣꯏꯅ ꯏꯁꯇ꯭ꯔꯦꯇꯦꯖꯤ ꯑꯃ ꯇ꯭ꯔꯦꯗ ꯇꯧꯕ ꯃꯇꯝꯗ ꯊꯥꯖꯔꯛꯇꯕ ꯃꯤꯀꯨꯞꯇꯅꯦꯕ ꯂꯪꯊꯣꯛ ꯀꯥꯎꯊꯣꯛꯑꯝꯃ ꯆꯠꯈꯤꯗꯣꯏꯁꯦ ꯀꯣ꯫ ꯊꯥꯖꯔꯛꯇꯕꯁꯦ ꯀꯔꯝ ꯀꯥꯟꯗ ꯂꯥꯛꯀꯅꯤ ꯍꯥꯏ ꯀꯥꯟꯗ ꯊꯪꯅ ꯊꯪꯅꯅ ꯃꯥꯡꯁꯤꯜꯂꯛꯄ, ꯏꯇꯣꯡ ꯇꯣꯡꯉꯛꯇꯕ ꯇꯥꯏꯃꯤꯡꯗ ꯊꯥꯖꯗꯕ ꯍꯥꯏꯕꯁꯦ ꯂꯥꯛꯀꯅꯦꯕ꯫ ꯑꯗꯨꯕꯨ ꯊꯪꯅ ꯊꯪꯅꯅ ꯃꯌꯥꯝꯂꯛ ꯃꯥꯡꯕ ꯍꯥꯏꯕꯁꯦ ꯍꯧꯅꯕꯅꯦ꯫ ꯑꯗꯨꯕꯨ ꯅꯪꯅ ꯂꯣꯡ ꯇꯥꯔꯝꯗ ꯇ꯭ꯔꯦꯗ ꯇꯧ ꯇꯥꯔꯒꯗꯤ ꯄꯩꯁꯥ ꯏꯔꯦꯝꯗ ꯂꯦꯝꯃꯦ ꯍꯥꯏꯕꯁꯦ ꯕꯦꯛ ꯇꯦꯁꯁꯤꯅ ꯁꯥꯈꯤꯅꯦꯕ꯫ ꯑꯗꯨꯗꯨꯅ ꯃꯔꯝ ꯑꯣꯏꯔꯒ ꯀꯩꯗꯧꯕ, ꯁꯤꯁꯇꯦꯝ ꯑꯃꯁꯦ ꯀꯃꯥꯏꯅ ꯊꯥꯖꯅꯤ, ꯁꯨꯃꯥꯏꯅ ꯊꯥꯖꯕ ꯊꯝꯒꯗꯧꯕ꯫ ꯑꯗꯨ ꯑꯣꯏ ꯇꯥꯔꯒꯗꯤ ꯃꯌꯥꯝ ꯑꯃ ꯃꯥꯡ ꯇꯥꯔꯒꯁꯨ ꯀꯩꯁꯨ ꯊ꯭ꯔꯦꯠ ꯑꯣꯏꯗꯦ ꯍꯥꯏꯕꯗꯣ, ꯍꯥꯏꯔꯤꯕ ꯁ꯭ꯇ꯭ꯔꯦꯇꯦꯖꯤꯁꯦ ꯑꯩꯉꯣꯟꯗ ꯊ꯭ꯔꯦꯠ ꯑꯣꯏꯗꯦ ꯍꯥꯏꯕꯗꯣ, ꯍꯥꯏꯕꯗꯤ ꯁ꯭ꯇ꯭ꯔꯦꯇꯦꯖꯤ ꯑꯃ ꯂꯪꯊꯣꯛꯑꯝꯃꯤꯁꯦ ꯑꯇꯩ ꯅꯠꯇꯕ, ꯊꯪꯅ ꯊꯪꯅ ꯃꯥꯡꯕ ꯃꯇꯝꯗ ꯁ꯭ꯇ꯭ꯔꯦꯇꯦꯖꯤ ꯊ꯭ꯔꯦꯠ ꯑꯣꯏꯅ ꯎꯔꯛꯄ ꯍꯥꯏꯇꯥꯔꯦ꯫ ꯊ꯭ꯔꯦꯠ ꯑꯣꯏꯅ ꯎꯔꯛꯄ ꯍꯥꯏꯕꯗꯤ ꯁꯤꯒꯤ ꯁ꯭ꯇ꯭ꯔꯦꯇꯦꯖꯤꯁꯦ ꯑꯩ ꯁꯨꯝ ꯇꯧ ꯇꯥꯔꯗꯤ ꯑꯩ ꯄꯩꯁꯥ ꯇꯨꯡꯗ ꯃꯥꯡꯒꯗꯧꯔꯦ ꯀꯥꯏ ꯍꯥꯏꯕꯒꯤ ꯑꯀꯤꯕ ꯑꯃ ꯐꯣꯝ ꯇꯧꯍꯜꯂꯛꯄꯗꯣꯀꯣ꯫ ꯑꯗꯣ ꯁꯨꯃꯥꯏꯅ ꯑꯩꯈꯣꯏꯅ ꯄꯨꯔꯥ ꯌꯦꯡꯊꯣꯛ ꯇꯥꯔꯗꯤ ꯀꯤꯕꯗꯣ ꯈꯔ ꯐꯩꯗꯅ꯫ ꯂꯨꯄꯥ 16,000, 17 ꯃꯥꯡꯕꯁꯤꯅ ꯈ꯭ꯋꯥꯏꯗꯒꯤ ꯌꯥꯝꯈꯤ ꯗ꯭ꯔꯣꯗꯥꯎꯟꯗꯀꯣ꯫ ꯕ꯭ꯔꯣꯀꯔꯦꯖ ꯆꯥꯔꯖꯇꯤ ꯄꯥꯗ꯭ꯔꯤꯀꯣ꯫ ꯑꯗꯣ ꯕ꯭ꯔꯣꯀꯔꯦꯖ ꯆꯥꯔꯖ ꯀꯩꯀꯩ ꯂꯣꯏ ꯈꯥꯏꯗꯣꯛ ꯈꯥꯏꯖꯤꯟ ꯇꯧꯅꯔꯒ ꯌꯥꯔꯕꯅꯦ ꯁꯤꯒꯤ ꯄꯣꯠꯁꯤꯃ꯫ ꯁꯨꯃꯥꯏꯅ ꯃꯥꯡꯕ ꯇꯣꯡꯕ ꯃꯇꯝꯗ ꯑꯦꯚꯔꯦꯖꯇꯅꯤ 2,000 ꯍꯦꯟꯅ ꯇꯣꯡꯉꯤ꯫ ꯃꯥꯡꯕ ꯃꯇꯝꯗ 1,000ꯒ ꯈꯔ ꯈꯛꯇꯅꯤ ꯃꯥꯡꯉꯤꯁꯦ, ꯑꯦꯚꯔꯦꯖ ꯄꯥꯊꯣꯛꯄ ꯃꯇꯝꯗ꯫ ꯁꯤ ꯌꯥꯝ ꯊꯤꯅ ꯐꯖꯕ ꯁ꯭ꯇ꯭ꯔꯦꯇꯦꯖꯤꯅꯦꯕ꯫ ꯑꯗꯨꯒ ꯑꯃꯨꯛ ꯊꯥꯒꯤ ꯑꯃꯨꯛ ꯌꯦꯡꯊꯣꯛꯁꯦꯕ꯫ ꯊꯥꯒꯤ ꯌꯦꯡꯀꯥꯟꯗ ꯄꯩꯁꯥꯁꯦ ꯈꯔ ꯈꯔ ꯁꯨꯝ ꯂꯦꯝꯃꯦꯕ, ꯌꯥꯝꯕ ꯌꯥꯝꯗꯕ ꯀꯣ꯫ ꯌꯦꯡꯉꯣ, 2017ꯗ ꯊꯥ ꯑꯃꯈꯛꯇꯅꯦ ꯃꯥꯡꯉꯤꯁꯦ ꯀꯣ꯫ ꯕ꯭ꯔꯣꯀꯔꯦꯖ ꯈꯥꯏꯗꯣꯛꯇ꯭ꯔꯤꯀꯣ ꯁꯤꯗꯩꯁꯤꯗ꯫ ꯑꯗꯨꯒ 2018ꯗ ꯌꯦꯡꯉꯣ, 2018ꯗꯁꯨ ꯊꯥ 2 ꯈꯛꯇꯅꯦ ꯃꯥꯏꯅꯁ ꯆꯠꯄ ꯎꯔꯤꯁꯦ, ꯁꯤꯒꯤ ꯔꯤꯄꯣꯔꯠꯁꯤꯒꯤ ꯃꯇꯨꯡ ꯏꯟꯅ꯫ ꯑꯗꯒꯤ 2019ꯗ ꯇ꯭ꯔꯦꯗ ꯇꯧꯋꯦꯕꯁꯦ, ꯂꯨꯄꯥ ꯂꯥꯈ ꯃꯈꯥꯏ ꯍꯥꯞꯄꯒ, 1,40,000 ꯍꯥꯞꯄ ꯇ꯭ꯔꯦꯗ ꯇꯧꯔꯝ ꯇꯥꯔꯗꯤ ꯅꯤꯌꯔꯂꯤ 100%ꯒꯤ, 90%, 80%ꯒꯤ ꯃꯌꯥ ꯐꯪꯉꯦꯕ ꯄ꯭ꯔꯣꯐꯤꯠꯁꯦ ꯀꯣ꯫ ꯑꯗꯨ ꯕ꯭ꯔꯣꯀꯔꯦꯖ ꯆꯥꯔꯖ ꯈꯥꯏꯗꯣꯛꯈ꯭ꯔꯗꯤ ꯑꯃꯨꯛ ꯌꯧꯔꯣꯏꯗ꯭ꯔꯤꯅꯤ꯫ ꯑꯗꯨꯒ 2020ꯗ ꯁꯤ ꯑꯩꯅ ꯇ꯭ꯔꯦꯗ ꯇꯧꯔꯒ ꯐꯪꯈ꯭ꯔꯕꯅꯤꯀꯣ ꯁꯤꯒꯤ ꯄꯩꯁꯥꯁꯦ꯫ ꯕ꯭ꯔꯣꯀꯔꯦꯖ ꯆꯥꯔꯖꯁꯦ ꯆꯍꯤ ꯑꯃꯗ 30,000ꯒꯤ ꯃꯌꯥ ꯀꯛꯑꯦꯕ꯫ ꯀꯩꯁꯨ ꯀꯥꯏꯗꯦꯕ, 30,000, 30 ꯈꯥꯏꯗꯣꯛ ꯅꯪ ꯄꯩꯁꯥ ꯁꯨꯝ ꯂꯦꯝꯕꯅꯦꯕ꯫ ꯑꯗ 2020ꯗ ꯂꯨꯄꯥ ꯂꯥꯈ 2 ꯍꯦꯟꯅ ꯐꯪꯉꯦꯕ꯫ ꯍꯥꯏꯕꯗꯤ ꯑꯩꯒꯤ ꯌꯥꯎꯔꯤ ꯄꯩꯁꯥꯁꯤ 100% ꯍꯦꯟꯅ ꯔꯤꯇꯔꯟ ꯄꯤꯌꯦꯕ, ꯁꯤꯡꯒꯜ ꯁ꯭ꯇ꯭ꯔꯦꯇꯦꯖꯤ ꯑꯃꯗ꯫ ꯑꯩꯈꯣꯏꯅ ꯑꯁꯨꯃꯥꯏꯅ ꯕꯦꯛ ꯇꯦꯁ ꯇꯧꯊꯣꯛꯑꯒ ꯑꯩꯈꯣꯏꯅ ꯁ꯭ꯇ꯭ꯔꯦꯇꯦꯖꯤꯗꯨ ꯊꯥꯖꯕ ꯊꯝꯕ ꯌꯥꯏꯕ꯫ 2021ꯗ ꯐꯖꯅ ꯄꯤꯔꯤꯕ, 2022ꯁꯨ ꯍꯧꯖꯤꯛ ꯂꯣꯏꯗ꯭ꯔꯤ, ꯌꯥꯝ ꯀꯟꯅ ꯐꯖꯕꯕꯨꯗꯤ ꯅꯠꯇꯦ, ꯑꯗꯨ ꯑꯣꯏꯇꯥꯔꯁꯨ ꯌꯥꯔꯕꯅꯦꯕ ꯁꯦ꯫ ꯃꯊꯥ ꯁꯥꯟꯅꯗꯅ, ꯃꯌꯥꯝꯅ ꯀꯣꯛ ꯁꯥꯟꯅꯗꯅ, ꯑꯔꯨ ꯑꯔꯨꯕ ꯃꯌꯥꯝ ꯑꯃ ꯇꯧꯗꯅ ꯇꯧꯔꯒ ꯑꯗꯨꯁꯨ ꯄꯩꯁꯥ ꯇꯥꯟꯕ ꯉꯝꯗ꯭ꯔꯦ꯫ ꯁꯤꯗꯤ ꯏꯆꯝ ꯆꯝꯅ ꯑꯩꯈꯣꯏꯅ ꯄꯩꯁꯥ ꯈꯔꯗꯤ ꯂꯦꯝꯃꯤꯗꯅ꯫ ꯑꯗꯨꯒ ꯍꯟꯗꯛ ꯊꯥꯗ ꯌꯦꯡꯉꯣ, ꯍꯟꯗꯛ ꯊꯥꯗ ꯑꯩ ꯄꯩꯁꯥ ꯃꯌꯥꯝ ꯇꯣꯡꯉꯤꯗꯅ, ꯁꯤꯒꯤ ꯔꯤꯖꯜꯁꯤꯅꯦꯕ ꯀꯣ꯫ ꯁꯤꯃꯛꯅꯦꯕ ꯑꯩꯅ ꯇꯧꯔꯤꯁꯦ꯫ ꯑꯗꯣ ꯃꯃꯥꯡ ꯊꯥꯁꯨ ꯇꯣꯡꯉꯦ, ꯑꯗꯣ ꯃꯃꯥꯡ ꯊꯥꯗꯗꯤ ꯏꯇꯣꯡ ꯇꯣꯡꯗꯦ, ꯕ꯭ꯔꯣꯀꯔꯦꯖ ꯆꯥꯔꯖ ꯈꯥꯏꯗꯣꯛꯑꯒꯀꯣ꯫ ꯁꯤ ꯀꯩꯁꯨ ꯌꯥꯝ ꯀꯟꯅ ꯇꯣꯡꯉꯔꯣꯏ, ꯁꯤꯗꯁꯨ ꯏꯇꯣꯡ ꯇꯣꯡꯉꯔꯣꯏꯕ꯫ ꯑꯗꯨ ꯁꯨꯃꯥꯏꯅ ꯔꯤꯖꯜꯗꯤ ꯐꯪꯉꯦ꯫ ꯊꯥꯒꯤ ꯌꯦꯡꯕ ꯃꯇꯝꯗ ꯌꯦꯡꯉꯨꯅꯦ, ꯆꯍꯤ ꯑꯃꯗ ꯊꯥ 2ꯃꯨꯛꯇꯅꯤ ꯃꯥꯡꯉꯤꯁꯦ꯫ ꯁꯤꯗꯁꯨ ꯊꯥ ꯑꯅꯤꯔꯛ ꯃꯥꯡꯕ ꯊꯦꯡꯅꯩꯀꯣ꯫ ꯑꯗꯨꯕꯨ ꯇꯨꯡꯗ ꯊꯥ 2ꯗꯒꯤ ꯍꯦꯟꯅ ꯃꯥꯡꯉꯣꯏ ꯀꯥꯏꯅ ꯆꯠꯄꯗꯤ ꯌꯥꯗꯦ꯫ ꯁꯨꯃꯥꯏꯅ ꯑꯩꯈꯣꯏꯅ ꯁ꯭ꯇ꯭ꯔꯦꯇꯦꯖꯤ ꯑꯃꯁꯦ ꯐꯖꯩ ꯐꯖꯗꯦ ꯍꯥꯏꯕꯁꯦ ꯁꯤꯁꯇꯦꯃꯦꯇꯤꯛ ꯑꯣꯏꯇꯥꯔꯒꯗꯤ ꯑꯩꯈꯣꯏꯅ ꯕꯦꯛ ꯇꯦꯁ ꯇꯧꯊꯣꯛꯑꯒ ꯌꯦꯡꯕ ꯌꯥꯏ꯫ ꯑꯗꯨꯒ ꯁꯤꯅ ꯁ꯭ꯇ꯭ꯔꯦꯇꯦꯖꯤ ꯑꯃꯅꯤ꯫ ꯑꯇꯣꯞꯄ ꯁ꯭ꯇ꯭ꯔꯦꯇꯦꯖꯤ ꯂꯩꯔꯤ ꯀꯣ꯫ ꯁꯤꯁꯤꯅ ꯕꯨꯜ ꯀꯣꯜ ꯁ꯭ꯄ꯭ꯔꯦꯗꯅꯤ꯫ ꯁꯤꯁꯤꯁꯨ ꯃꯥꯒꯤ ꯅꯤꯌꯣꯝ ꯑꯃ ꯂꯩꯖꯔꯤ꯫ ꯁꯤꯅ ꯍꯞꯇꯥꯒꯤ ꯑꯣꯏꯕ ꯍꯥꯏꯇꯥꯔꯦ, ꯊꯥꯒꯤ ꯅꯠꯇꯦ, ꯍꯞꯇꯥꯒꯤ ꯑꯣꯏꯒꯗꯧꯕ꯫ ꯑꯗꯣ ꯁꯤꯁꯨ ꯁꯨꯝ ꯐꯖꯩ, ꯑꯦꯚꯔꯦꯖ ꯄ꯭ꯔꯣꯐꯤꯠꯁꯦ ꯍꯞꯇꯥꯒꯤ 1,500ꯒꯤ ꯃꯌꯥ ꯁꯨꯝ ꯄꯤ ꯀꯣ꯫ ꯑꯗꯨꯒ ꯃꯦꯛꯁꯤꯃꯝ ꯂꯣꯁꯁꯦ 6,000ꯅꯤ꯫ ꯃꯦꯛꯁꯤꯃꯝ ꯂꯣꯁ 6,000 ꯌꯧꯔꯛꯄ ꯃꯇꯝꯗ ꯑꯩꯈꯣꯏꯅ ꯑꯩꯒꯤ ꯔꯤꯁꯛ ꯇꯨ ꯔꯤꯋꯥꯔꯗꯁꯦ 1:2, ꯀꯩꯅꯣꯁꯦ, ꯇ꯭ꯔꯦꯗ ꯑꯃꯗ 2%ꯗꯒꯤ ꯍꯦꯟꯅ ꯔꯤꯁꯛ ꯂꯧꯕꯤꯗꯕ꯫ ꯑꯁꯤꯒꯤꯁꯦ ꯇꯉꯥꯏ ꯐꯗ꯭ꯔꯒꯗꯤ ꯄꯩꯁꯥ ꯌꯥꯝ ꯌꯥꯎꯗ꯭ꯔꯦ ꯍꯥꯏꯗꯤ 2.5% ꯐꯥꯎ ꯂꯧꯕꯤꯕ, ꯄꯩꯁꯥ ꯂꯩꯔꯀꯥꯟꯗ 2% ꯐꯥꯎ ꯍꯟꯊꯕꯤꯕ꯫ 2.5% ꯅꯠꯇ꯭ꯔꯒ 2%ꯗꯨꯒꯤ ꯃꯅꯨꯡ ꯆꯟ ꯇꯥꯔꯒꯗꯤ ꯑꯁꯨꯝ ꯂꯨꯄꯥ 6,000ꯇ ꯍꯥꯏꯗꯤ ꯃꯥꯏ ꯃꯥꯡꯒꯗꯧꯕ ꯑꯣꯏꯇꯥꯔꯁꯨ ꯊꯝꯕ ꯀꯩꯁꯨ ꯀꯥꯏꯗꯦ꯫ ꯑꯗꯨꯒ ꯑꯦꯚꯔꯦꯖꯇꯤ ꯂꯨꯄꯥ 5,000 ꯐꯥꯗꯦꯕ꯫ ꯍꯥꯏꯕꯗꯤ ꯍꯥꯏꯔꯤꯕ ꯇ꯭ꯔꯦꯗꯁꯦ ꯇꯧꯕ ꯃꯇꯝꯗ ꯂꯥꯈ 2 ꯈꯤꯇꯪꯗꯤ ꯍꯦꯟꯅ ꯗꯔꯀꯥꯔ ꯂꯩꯒꯅꯦꯕ꯫ ꯍꯥꯏꯗꯤ ꯑꯩꯈꯣꯏꯅ 2%ꯗ ꯍꯣꯠꯄ ꯃꯇꯝꯗꯀꯣ꯫ ꯇꯧꯕꯇꯕꯨ ꯄꯩꯁꯥꯗꯤ ꯀꯌꯥꯝ ꯗꯔꯀꯥꯔ ꯂꯩ ꯀꯥꯏ, ꯂꯨꯄꯥ 40,000, 50,000ꯅꯤ ꯌꯥꯏ ꯁꯤꯒꯤ ꯇ꯭ꯔꯦꯗꯁꯦ ꯇꯧꯕꯁꯦ꯫ ꯁꯤꯒꯤ ꯇ꯭ꯔꯦꯗꯁꯦ ꯇꯧꯕꯁꯦ, ꯕꯨꯜ ꯀꯣꯜ ꯁ꯭ꯄ꯭ꯔꯦꯗ ꯇꯧꯕꯁꯦ ꯂꯨꯄꯥ 40,000, 50,000ꯅ ꯌꯥꯏ꯫ ꯃꯥꯔꯖꯤꯟ ꯔꯤꯀ꯭ꯋꯥꯏꯔꯃꯦꯟ 20,000ꯒꯤ ꯃꯈꯥꯅꯤ꯫ ꯑꯗꯨ ꯑꯣꯏꯇꯥꯔꯒꯁꯨ ꯅꯣꯏ ꯂꯨꯄꯥ 50,000 ꯂꯩꯔꯒ ꯑꯩ ꯇ꯭ꯔꯦꯗ ꯇꯧ ꯍꯥꯏꯗ꯭ꯔꯤꯁꯦ ꯀꯩꯒꯤ ꯅꯠꯇꯕ, ꯔꯤꯁꯛ ꯃꯦꯅꯦꯖ ꯇꯧꯕꯗ ꯌꯥꯗꯦꯕ꯫ ꯇ꯭ꯔꯦꯗ ꯑꯃꯗ 2%ꯗꯒꯤ ꯍꯦꯟꯅ ꯃꯥꯡꯍꯟꯗꯕ ꯍꯥꯏꯕꯁꯤꯅꯦꯕ ꯀꯣ꯫ ꯁꯤ ꯄꯣꯖꯤꯁꯅꯦꯜ ꯑꯣꯏꯕꯒꯤꯅꯤ 2% ꯍꯥꯏꯁꯦ꯫ ꯏꯟꯇ꯭ꯔꯥꯗꯦꯗꯗꯤ 1%ꯗꯒꯤ ꯃꯥꯡꯍꯟꯗꯕ, ꯁꯤꯒꯤ ꯑꯥꯏꯗꯤꯌꯥꯁꯤ ꯁꯥꯟꯅꯒꯗꯧꯅꯦꯕ꯫ ꯑꯗꯨꯕꯨ ꯇꯉꯥꯏ ꯐꯗꯅ ꯄꯩꯁꯥ ꯁꯨꯗ ꯇꯥꯔꯒꯗꯤ 2.5 ꯐꯥꯎꯕ ꯌꯥꯏꯑꯕ꯫ ꯑꯗꯨ ꯄꯩꯁꯥ ꯁꯨꯔꯀꯥꯟꯗ 2%ꯒꯤ ꯃꯌꯥꯁꯤ ꯊꯝꯕ ꯀꯣ꯫ ꯁꯤꯒꯤ ꯇ꯭ꯔꯦꯗꯁꯤꯁꯨ ꯐꯖꯩ꯫ ꯌꯦꯡꯉꯣ, ꯍꯟꯗꯛꯀꯤ ꯊꯥꯗ ꯂꯨꯄꯥ 6,000 ꯂꯦꯝꯃꯦ꯫ ꯁꯤꯗꯤ ꯕ꯭ꯔꯣꯀꯔꯦꯖ ꯆꯥꯔꯖ ꯌꯥꯝ ꯀꯛꯑꯔꯣꯏ, ꯍꯞꯇꯥꯒꯤꯅꯤ꯫ ꯆꯍꯤ ꯑꯃꯗ ꯂꯨꯄꯥ 150, 150 ꯂꯣꯠ ꯑꯃꯗꯀꯣ, 150, 150 ꯃꯔꯤꯔꯛ, ꯂꯨꯄꯥ 400ꯃꯨꯛꯇꯅꯦꯕ ꯀꯛꯀꯗꯣꯏꯁꯤꯀꯣ꯫ ꯌꯥꯝ ꯀꯛꯇꯦꯕ ꯁꯣꯁꯇ꯭ꯔꯦꯗ ꯑꯗꯨꯃꯥꯏꯅ꯫ ꯕ꯭ꯔꯣꯀꯔꯦꯖ ꯆꯥꯔꯖꯀꯤꯗꯤ ꯌꯥꯝ ꯈꯟꯕꯤꯔꯨꯅꯨ꯫ ꯑꯗꯨꯒ ꯆꯍꯤ ꯑꯃꯗ ꯍꯌꯦꯡ ꯊꯥ ꯑꯃꯗꯀꯣ, ꯊꯥ ꯑꯃꯗ ꯂꯨꯄꯥ 400, 500ꯃꯨꯛꯇꯅꯦꯕ꯫ ꯑꯗꯨꯒ ꯖꯨꯂꯥꯏꯗ ꯂꯨꯄꯥ 12,000 ꯌꯤꯜ ꯄꯤꯌꯦꯕ꯫ ꯑꯗꯨꯒ ꯁꯤꯗ ꯄꯩꯁꯥ ꯃꯌꯥꯝ ꯃꯥꯡꯕ ꯌꯥꯎꯔꯤꯀꯣ꯫ ꯑꯗꯨꯕꯨ ꯑꯣꯚꯔꯑꯣꯜ ꯌꯦꯡꯕ ꯃꯇꯝꯗ ꯃꯥꯁꯦ ꯄꯩꯁꯥ ꯈꯔ ꯇꯣꯡꯉꯦꯕ ꯁꯨꯝ꯫ ꯀꯩꯁꯨ ꯀꯥꯏꯗꯦꯀꯣ, ꯁꯣꯁꯇ꯭ꯔꯦꯗ ꯑꯗꯨꯃꯥꯏꯅ ꯇꯣꯡꯗ꯭ꯔꯒꯁꯨ ꯁꯤꯗꯤ ꯍꯞꯇꯥꯒꯤꯅꯤ, ꯀꯩꯁꯨ ꯀꯥꯏꯗꯦ꯫ ꯁꯤꯁꯨ ꯅꯪꯒꯤ ꯄꯥꯔꯠ ꯑꯣꯐ ꯀꯩꯅꯣꯝꯈꯛꯅꯦꯕ꯫ ꯑꯗꯨꯒ ꯑꯇꯣꯞꯄ ꯁ꯭ꯇ꯭ꯔꯦꯇꯦꯖꯤ ꯑꯃꯃꯨꯛ ꯑꯩ ꯈꯤꯇꯪ ꯁꯤꯌꯥꯔ ꯇꯧꯖꯔꯛꯀꯦ꯫ ꯁꯤꯒꯤ ꯁ꯭ꯇ꯭ꯔꯦꯇꯦꯖꯤꯁꯤꯅꯅꯦ, ꯊꯔꯁꯗꯦ ꯅꯨꯃꯤꯠ ꯈꯛꯇꯤ ꯇꯧꯕ ꯌꯥꯗ꯭ꯔꯦ, ꯑꯣꯞꯁꯟ ꯕꯥꯏꯌꯤꯡꯒꯤꯅꯤ꯫ ꯊꯔꯁꯗꯦ ꯅꯨꯃꯤꯠꯇꯤ ꯇꯧꯕ ꯌꯥꯗ꯭ꯔꯦ, ꯑꯇꯩꯗꯤ ꯇꯧꯒꯗꯧꯕꯀꯣ꯫ ꯂꯣꯠ ꯑꯍꯨꯝ ꯑꯍꯨꯝ ꯇꯧꯒꯗꯧꯕ, ꯑꯩꯒꯤ ꯄꯩꯁꯥ ꯌꯥꯎꯔꯤꯕ ꯄꯩꯁꯥꯁꯤꯒꯤ ꯃꯇꯨꯡ ꯏꯟꯅ꯫ ꯑꯗꯨꯒ ꯑꯦꯚꯔꯦꯖ ꯂꯣꯁꯁꯦ 1700 ꯈꯛꯇꯅꯦꯕ꯫ 1700 ꯍꯥꯏꯕꯁꯦ ꯅꯤꯌꯔꯂꯤ 1% ꯐꯥꯎ ꯐꯥꯗꯦꯕ ꯑꯩ ꯌꯥꯎꯔꯤꯕ, ꯍꯧꯖꯤꯛ ꯍꯧꯖꯤꯛ ꯌꯥꯎꯔꯤꯕ ꯄꯩꯁꯥꯁꯤꯒꯤ꯫ ꯍꯧꯖꯤꯛ ꯑꯩꯅ ꯃꯌꯥꯝꯗ ꯁꯤꯁꯤꯒꯤ ꯍꯥꯏꯇꯥꯔꯦꯀꯣ꯫ ꯀꯥꯏ ꯆꯠꯈ꯭ꯔꯦ? ꯑꯗꯨꯒ ꯃꯦꯛꯁꯤꯃꯝ ꯂꯣꯁꯁꯦ ꯂꯨꯄꯥ 6000 ꯃꯥꯡꯕ ꯑꯃ ꯌꯥꯎꯋꯦꯕ꯫ ꯑꯗꯨꯅ ꯃꯦꯛꯁꯤꯃꯝ ꯂꯣꯁ 6000 ꯃꯥꯡꯕ ꯅꯨꯃꯤꯠꯁꯤꯗ ꯑꯩ ꯂꯣꯠ ꯑꯍꯨꯝ ꯃꯔꯤ ꯇꯧ ꯇꯥꯔꯦ, 6000 ꯃꯥꯡꯒꯗꯣꯏꯅꯦꯕ꯫ ꯑꯗꯣ ꯈꯔ ꯍꯟꯊꯕꯤꯔꯒ ꯑꯩꯈꯣꯏꯒꯤ ꯂꯨꯄꯥ 2000 ꯍꯥꯏꯕꯁꯦ, ꯍꯥꯏꯕꯗꯤ 1% ꯍꯥꯏꯕꯁꯦ, ꯁ꯭ꯋꯥꯏꯁꯤꯗ ꯑꯩꯈꯣꯏꯅ ꯂꯣꯠꯇꯣ ꯍꯟꯊꯔꯒ ꯈꯤꯇꯪ ꯃꯦꯅꯦꯖ ꯇꯧꯕ ꯌꯥꯏꯑꯕ꯫ ꯑꯗꯨꯒ ꯀꯔꯤꯒꯨꯝꯕ ꯃꯇꯝꯗꯗꯤ ꯂꯨꯄꯥ 1000 ꯈꯛꯇꯪ ꯇ꯭ꯔꯦꯠꯁꯦ ꯃꯥꯡꯉꯛꯄ ꯌꯥꯎꯕꯅꯦ꯫ ꯑꯗꯨꯗꯅ ꯂꯣꯠꯇꯣ ꯈꯔ ꯑꯃꯨꯛ ꯍꯦꯟꯒꯠꯍꯜꯂꯒ 2000ꯒꯤ ꯃꯌꯥꯗ ꯃꯦꯟꯇꯦꯟ ꯇꯧꯅꯕ ꯍꯣꯠꯅꯕꯤꯕ ꯍꯥꯏꯇꯥꯔꯦꯀꯣ, ꯔꯤꯛꯁꯁꯦ꯫ ꯑꯗꯨꯒ ꯃꯥꯒꯤ ꯋꯤꯟ ꯔꯦꯠꯁꯦ 34%ꯅꯤ, 25% ꯈꯛ ꯑꯣꯏꯕꯅꯤ꯫ 25% ꯈꯛ ꯑꯣꯏꯕꯗꯨꯅ ꯍꯦꯟꯅ ꯃꯥꯒꯤ ꯀꯩꯅꯣ, ꯑꯦꯚꯔꯦꯖ ꯋꯤꯟꯁꯤ ꯍꯦꯜꯂꯦ, ꯄꯩꯁꯥ ꯇꯥꯟꯕꯁꯦ꯫ ꯇꯧꯕꯇꯕꯨ ꯋꯤꯟ ꯔꯦꯠꯁꯦ ꯌꯥꯝ ꯅꯦꯝꯕꯁꯦ ꯈꯤꯇꯪ ꯑꯩ, ꯍꯥꯏꯗꯤ ꯌꯥꯝ ꯅꯦꯝꯃꯟꯈ꯭ꯔꯁꯨ ꯅꯨꯡꯉꯥꯏꯇꯕꯗꯒꯤ ꯍꯥꯏꯇꯥꯔꯦ, ꯑꯩꯅ ꯈꯤꯇꯪ ꯑꯦꯗꯖꯁꯃꯦꯟ ꯃꯆꯥ ꯑꯃꯅꯤ ꯇꯧꯔꯒ ꯋꯤꯟ ꯔꯦꯠꯁꯦ ꯈꯤꯇꯪ ꯍꯦꯟꯒꯠꯍꯟꯕ, ꯑꯗꯨꯒ ꯄ꯭ꯔꯣꯐꯤꯠꯇꯤ ꯍꯟꯊꯔꯦꯕ꯫ ꯁꯨꯃꯥꯏꯅ ꯇꯧꯗꯅ ꯍꯥꯏꯔꯤꯕ ꯁ꯭ꯇ꯭ꯔꯦꯇꯦꯖꯤꯁꯤ ꯋꯤꯟ ꯔꯦꯠ ꯑꯗꯨꯛꯀꯤ ꯃꯇꯤꯛ ꯅꯦꯝꯃꯦ, ꯑꯗꯨꯒ ꯂꯣꯁ ꯑꯣꯏꯕ ꯄ꯭ꯔꯣꯕꯦꯕꯤꯂꯤꯇꯤꯗꯤ ꯑꯗꯨꯛꯀꯤ ꯃꯇꯤꯛ ꯋꯥꯡꯉꯦ꯫ ꯇꯧꯕꯇꯕꯨ ꯀꯥꯕ ꯃꯇꯝꯗꯗꯤ ꯁꯤꯡꯒꯜ ꯇ꯭ꯔꯦꯠ ꯑꯃꯗ ꯅꯣꯡꯃꯗ 94,000 ꯇꯣꯡꯕ ꯌꯥꯎꯔꯤ, ꯁꯤꯡꯒꯜ ꯗꯦ ꯑꯃꯗ ꯀꯣ꯫ ꯑꯗꯨꯒ ꯀꯥꯕ ꯃꯇꯝꯗ, ꯄꯣꯕ ꯃꯇꯝꯗ ꯑꯦꯚꯔꯦꯖꯇ 1700ꯀꯤ ꯃꯌꯥꯅꯦꯕ, ꯑꯦꯚꯔꯦꯖ ꯍꯥꯏꯕꯅꯤꯀꯣ꯫ ꯑꯗꯨꯒ ꯀꯥꯕ ꯃꯇꯝꯗ ꯑꯦꯚꯔꯦꯖꯇ 90,000ꯒꯤ ꯃꯌꯥ ꯐꯪꯉꯦꯕ, ꯑꯃꯨꯛ ꯑꯃꯨꯛ ꯀꯥꯊꯣꯔꯛꯄ ꯃꯇꯝꯗ ꯀꯣ꯫ ꯀꯔꯤꯒꯨꯝꯕ ꯃꯇꯝꯗ ꯈꯤꯇꯪ ꯐꯪꯕꯁꯨ ꯌꯥꯎꯏꯀꯣ, ꯑꯗꯨꯒ ꯀꯔꯤꯒꯨꯝꯕ ꯃꯇꯝꯗ 20,000 ꯐꯪꯕ, 30 ꯐꯪꯕ, 40 ꯐꯪꯕꯁꯨ ꯌꯥꯎꯔꯤꯕ, ꯑꯗꯒꯤ ꯂꯨꯄꯥ 2,000-3,000ꯗ ꯐꯪꯕ ꯌꯥꯎꯔꯤ꯫ ꯑꯦꯚꯔꯦꯖ ꯂꯧꯊꯣꯛꯑꯒ ꯅꯣꯡꯃꯒꯤ 90,000 ꯃꯌꯥ ꯂꯦꯝꯃꯦꯕ꯫ ꯑꯗꯨꯒ ꯋꯤꯅꯤꯡ ꯁ꯭ꯇ꯭ꯔꯤꯛꯁꯦ ꯊꯪꯅ ꯊꯪꯅꯅ ꯃꯉꯥꯔꯛ ꯃꯥꯡꯕ ꯌꯥꯎꯈ꯭ꯔꯦ, ꯑꯗꯣ ꯊꯪꯅ ꯊꯪꯅꯅ 10ꯔꯛ ꯃꯥꯡꯕ ꯌꯥꯎꯈ꯭ꯔꯦ꯫ ꯑꯗꯨ ꯊꯪꯅ ꯊꯪꯅꯅ 10ꯔꯛ ꯃꯥꯡꯕꯁꯦ, ꯃꯉꯥꯔꯛ ꯃꯥꯡꯉꯛꯄ ꯃꯇꯝꯗ ꯍꯧ ꯊꯥꯔ ꯆꯦꯟꯈꯤꯅꯣ, ꯍꯧꯅꯕꯅꯦꯕ꯫ ꯁ꯭ꯇ꯭ꯔꯦꯇꯦꯖꯤ ꯑꯃ ꯋꯤꯟ ꯔꯦꯠ ꯅꯦꯝꯕ ꯍꯥꯏꯕꯁꯦ ꯊꯪꯅ ꯊꯪꯅꯅ ꯃꯥꯡꯕꯒꯤ ꯄ꯭ꯔꯣꯕꯦꯕꯤꯂꯤꯇꯤ ꯌꯥꯝ ꯋꯥꯡꯉꯦꯕ꯫ ꯑꯗꯨꯕꯨ ꯁꯤꯒꯤ ꯄꯣꯠꯁꯤ ꯀꯩꯗ ꯂꯩ ꯀꯥꯟꯗ, ꯔꯤꯛꯁ ꯔꯤꯋꯥꯔꯗꯁꯤ 1:5ꯅꯦꯕ꯫ 1:5 ꯍꯥꯏꯁꯦ ꯂꯨꯄꯥ 1 ꯔꯤꯛꯁ ꯂꯧꯕ ꯃꯇꯝꯗ ꯂꯨꯄꯥ 5 5 ꯇꯣꯡꯒꯅꯦꯕ, ꯀꯔꯤꯒꯨꯝꯕ ꯇꯣꯡ ꯇꯥꯔꯒꯗꯤ꯫ ꯑꯗꯨꯒ ꯊꯪꯅ ꯊꯪꯅꯅ ꯃꯌꯥꯝꯃꯛ ꯃꯥꯡ ꯇꯥꯔꯒꯁꯨ, ꯋꯤꯟ ꯔꯦꯠꯁꯤ ꯌꯥꯝ ꯅꯦꯝꯖ ꯇꯥꯔꯒꯁꯨ, ꯊꯥꯒꯤ ꯌꯦꯡꯕ ꯃꯇꯝꯗꯗꯤ ꯃꯥꯏꯅꯁ ꯆꯠꯄ ꯌꯥꯎꯗꯦꯕ ꯁꯤꯗꯩꯗ꯫ ꯃꯥꯏꯅꯁ ꯌꯥꯝ ꯆꯠꯂꯒ ꯄꯩꯁꯥ ꯂꯨꯄꯥ 40,000 ꯃꯥꯡꯈꯤꯕ, 30 ꯃꯥꯡꯈꯤꯕ ꯌꯥꯎꯕ꯭ꯔꯣ? ꯌꯥꯎꯗꯦꯕ꯫ ꯃꯦꯛꯁꯤꯃꯝ ꯃꯥꯏ ꯗ꯭ꯔꯣ ꯗꯥꯎꯟꯗꯣ ꯌꯦꯡꯉꯣ, ꯗ꯭ꯔꯣ ꯗꯥꯎꯟꯁꯦ ꯑꯣꯟꯂꯤ 26%ꯅꯦꯕ꯫ ꯑꯗꯨꯅ ꯑꯩꯈꯣꯏꯅ ꯋꯤꯟ ꯔꯦꯠ ꯅꯦꯝꯃꯦ ꯀꯥꯏꯅ ꯃꯤꯅꯀꯣ, "ꯑꯁ, ꯋꯤꯟ ꯔꯦꯠ ꯋꯥꯡꯕ, ꯋꯤꯟ ꯔꯦꯠ ꯋꯥꯡꯕ" ꯍꯥꯏꯅ ꯀꯣꯏꯇꯥꯟ ꯇꯥꯟꯅ ꯂꯩꯌꯦꯕ꯫ ꯋꯤꯟ ꯔꯦꯠ ꯅꯦꯝ ꯇꯥꯔꯒꯁꯨ ꯑꯩꯅ ꯔꯤꯁꯛ ꯃꯦꯅꯦꯖꯃꯦꯟꯗ ꯁꯥꯟꯅꯕ ꯃꯇꯝꯗ ꯗ꯭ꯔꯣ ꯗꯥꯎꯟꯁꯦ 26,000ꯗ ꯑꯩ ꯍꯟꯊꯍꯟ ꯉꯝꯃꯤꯅꯦꯕ꯫ 26,000 ꯍꯥꯏꯁꯦ ꯑꯩ ꯌꯥꯎꯔꯤꯕ ꯂꯨꯄꯥ ꯂꯥꯈ 2 ꯌꯥꯎꯔꯦꯅ ꯈꯜꯂꯣ, ꯂꯥꯈ 2ꯁꯤꯗꯤ ꯑꯣꯟꯂꯤ ꯅꯤꯌꯔꯂꯤ, ꯀꯩꯅꯣ, 15% ꯐꯥꯎ ꯐꯥꯗꯦ ꯀꯣ, 12, 13% ꯈꯛꯇꯅꯦꯕ꯫ ꯑꯁꯤ ꯀꯩꯁꯨ ꯀꯥꯏꯗꯦꯕꯀꯣ꯫ ꯑꯗꯨꯗꯨꯅ ꯋꯤꯟ ꯔꯦꯠ ꯅꯦꯝ ꯇꯥꯔꯒꯁꯨ ꯑꯩꯈꯣꯏꯅ ꯁꯨꯃꯥꯏꯅ, ꯍꯥꯏꯗꯤ, ꯕꯦꯛ ꯇꯦꯁ ꯇꯧꯊꯣꯛ ꯇꯥꯔꯗꯤ, ꯁꯤꯁꯇꯦꯃꯦꯇꯤꯛ ꯑꯣꯏꯇꯥꯔꯗꯤ ꯕꯦꯛ ꯇꯦꯁ ꯇꯧꯔꯒ ꯑꯩꯈꯣꯏꯗ ꯑꯥꯏꯗꯤꯌꯥ ꯑꯃꯈꯛꯇꯤ ꯎꯕ ꯐꯪꯉꯤꯗꯅ꯫ 2019ꯗ ꯌꯦꯡꯉꯣ, ꯅꯤꯌꯔꯂꯤ 100%ꯒꯤ ꯃꯌꯥ ꯐꯪꯉꯦ ꯀꯣ꯫ ꯁꯤ ꯅꯨꯡꯇꯤꯒꯤ ꯇ꯭ꯔꯦꯗ ꯇꯧꯒꯗꯧ ꯅꯠꯇꯦꯀꯣ, ꯅꯨꯡꯇꯤꯒꯤ ꯐꯪꯉꯣꯏ, ꯊꯥ ꯑꯃꯗ ꯇꯔꯦꯠꯂꯛ ꯅꯤꯄꯥꯜꯂꯛ ꯈꯛꯇꯅꯤ ꯐꯪꯒꯗꯣꯏꯁꯦ꯫ ꯍꯥꯏꯔꯤꯕ ꯁ꯭ꯇ꯭ꯔꯦꯇꯦꯖꯤꯁꯦ, ꯑꯁꯤꯒꯤ ꯅꯤꯌꯣꯝꯗ ꯑꯩ ꯀꯣꯟꯅ ꯑꯦꯛꯁꯄ꯭ꯂꯦꯟ ꯇꯧꯖꯔꯒꯦ꯫ 2020ꯗ 100% ꯃꯌꯥ ꯍꯦꯟꯅ ꯐꯪꯉꯦ꯫ ꯑꯁꯤ ꯐꯪꯈ꯭ꯔꯕꯅꯤ, ꯑꯩꯅ ꯁꯨꯝ ꯇ꯭ꯔꯦꯗ ꯇꯧꯔꯒꯀꯣ꯫ ꯑꯗꯨꯒ 2019 ꯁ꯭ꯋꯥꯏꯁꯤꯗꯗꯤ ꯑꯩ ꯌꯥꯝ ꯇꯧꯗꯦꯕ ꯍꯥꯏꯔꯤꯕ ꯁ꯭ꯇ꯭ꯔꯦꯇꯦꯖꯤꯁꯦ, 20 ꯁ꯭ꯋꯥꯏꯁꯤꯗꯩꯅꯦꯕ꯫ ꯑꯗꯨꯒ ꯃꯃꯥꯡ ꯆꯍꯤꯗ ꯐꯖꯅ ꯐꯪꯉꯦ, ꯍꯟꯗꯛ ꯆꯍꯤꯗ ꯐꯖꯅ ꯐꯪꯉꯦ꯫ ꯁꯤꯅꯤꯗ꯫ ꯑꯗꯨꯅ ꯑꯩꯅꯒ ꯌꯨꯇ꯭ꯌꯨꯕꯇꯒ ꯊꯥꯒꯠꯂꯛꯏꯁꯦ ꯀꯤꯗ꯭ꯔꯤꯁꯦ ꯑꯇꯩ ꯅꯠꯇꯕ, ꯇꯣꯏ ꯇꯣꯏ ꯃꯥꯡ ꯇꯥꯔꯒꯁꯨ, ꯍꯥꯏꯗꯤ, ꯌꯨꯇ꯭ꯌꯨꯕꯇ ꯁꯨꯃꯥꯏꯅ ꯄ꯭ꯔꯣꯐꯤꯠ ꯑꯦꯟ ꯂꯣꯁ ꯅꯨꯡꯇꯤꯒꯤ ꯊꯥꯒꯠꯂꯛꯄ ꯍꯥꯏꯁꯦ, ꯑꯩꯅ ꯀꯔꯤꯒꯨꯝꯕ ꯑꯣꯏꯗꯅ, ꯍꯥꯏꯗꯤ, ꯏꯃꯣꯁꯟꯁꯦ ꯀꯟꯇ꯭ꯔꯣꯜ ꯇꯧ ꯉꯝꯗ, ꯁꯤꯁꯨ ꯌꯥꯏꯀꯣ, ꯏꯃꯣꯁꯟ ꯀꯟꯇ꯭ꯔꯣꯜ ꯇꯧ ꯉꯝꯗ꯭ꯔꯗꯤ ꯄꯨꯡꯆꯥꯏ ꯆꯥꯏꯗꯣꯏꯅꯤꯀꯣ꯫ ꯁ꯭ꯇ꯭ꯔꯦꯇꯦꯖꯤ ꯑꯃ ꯋꯥꯔꯛ ꯇꯧꯅꯤ ꯇꯧꯔꯣꯏ ꯍꯥꯏꯕꯁꯦ ꯔꯤꯁꯛ ꯃꯦꯅꯦꯖꯃꯦꯟꯗ ꯂꯩꯕ꯫ ꯁꯤ ꯑꯩꯅ ꯊꯥꯖꯔꯛꯇꯅꯒ ꯇ꯭ꯔꯦꯗ ꯑꯃ ꯇꯧꯔꯤꯅꯤ ꯀꯥꯏꯅ ꯇꯧꯖꯔꯛꯏꯁꯦ ꯑꯇꯩꯒꯤ ꯅꯠꯇꯦꯕꯀꯣ꯫ ꯑꯩꯅ ꯁꯨꯃꯥꯏꯅ ꯑꯩꯒꯤ ꯊꯥꯖꯕ ꯑꯃꯈꯛ ꯂꯩꯕꯩꯅꯦꯕ꯫ ꯑꯗꯨꯒ ꯍꯟꯗꯛꯀꯤ ꯊꯥ ꯀꯩꯁꯨ ꯄꯩꯁꯥ ꯏꯇꯣꯡ ꯇꯣꯡꯗꯦ, ꯃꯃꯥꯡ ꯊꯥ ꯈꯔ ꯐꯖꯅ ꯇꯣꯡꯉꯦ꯫ ꯑꯗꯨꯒꯤ ꯌꯦꯡꯉꯣ, ꯃꯥꯔꯆ ꯊꯥꯗ 2020ꯗꯀꯣ ꯂꯨꯄꯥ ꯂꯥꯈ 1ꯒ 40,000 ꯇꯣꯡꯕ ꯌꯥꯎꯔꯤ ꯊꯥ ꯑꯃꯈꯛꯇꯪꯗ꯫ ꯁꯨꯃꯥꯏꯅ ꯁꯤꯒꯤ ꯕꯦꯛ ꯇꯦꯁ ꯔꯤꯖꯜꯁꯦ ꯑꯦꯛꯖꯦꯛꯂꯤ ꯂꯣꯏ ꯆꯨꯝꯕꯅꯤꯀꯣ꯫ 47,000 ꯐꯪꯕ ꯌꯥꯎꯔꯤ, 37,000 ꯐꯪꯕ ꯌꯥꯎꯔꯤ꯫ ꯁꯨꯃꯥꯏꯅ ꯑꯩꯈꯣꯏꯅ ꯕꯦꯛ ꯇꯦꯁ ꯇꯧꯕꯗꯒꯤ ꯀꯩꯅꯣꯝꯃꯗꯤ ꯑꯩꯈꯣꯏꯅ ꯈꯪꯕ ꯉꯝꯃꯤꯗꯅ꯫ ꯑꯗꯨꯒ ꯑꯇꯣꯞꯄ ꯁ꯭ꯇ꯭ꯔꯦꯇꯦꯖꯤ ꯈꯔꯒ ꯑꯩ ꯍꯥꯏꯖꯔꯛꯀꯦ꯫ ꯀꯔꯤ ꯀꯔꯤ ꯂꯩꯔꯤꯒꯦ? ꯑꯇꯣꯞꯄ ꯁꯤꯁꯤꯅ ꯁꯣꯔꯠ ꯁ꯭ꯇ꯭ꯔꯦꯗꯜ, ꯄꯣꯖꯤꯁꯅꯦꯜ ꯁꯣꯔꯠ ꯁ꯭ꯇ꯭ꯔꯦꯗꯜ ꯍꯥꯏꯔꯤꯕ ꯁ꯭ꯇ꯭ꯔꯦꯇꯦꯖꯤꯁꯦ ꯇꯧꯒꯦ ꯍꯥꯏ ꯇꯥꯔꯒꯗꯤ ꯌꯥꯝꯗ꯭ꯔꯕꯗ ꯂꯨꯄꯥ ꯂꯥꯈ 3.5 ꯌꯥꯎꯒꯗꯧꯕ꯫ ꯂꯣꯠ ꯑꯃ ꯇꯧꯕ ꯃꯇꯝꯗ ꯂꯨꯄꯥ ꯂꯥꯈ 3.5 ꯌꯥꯎꯒꯗꯧꯕ꯫ ꯂꯣꯠ ꯑꯅꯤ ꯇꯧꯒꯦ ꯈꯜꯂꯁꯨ, ꯂꯣꯠ ꯑꯅꯤ ꯇꯧꯕ ꯌꯥꯔꯦ ꯍꯥꯏꯗꯨꯅꯁꯨ ꯁꯣꯝꯒꯤ ꯑꯦꯀꯥꯎꯟꯗ ꯂꯨꯄꯥ ꯂꯥꯈ 2 ꯌꯥꯎꯔꯦ, 4 ꯌꯥꯎꯔꯦꯅ ꯈꯜꯂꯁꯦꯕ꯫ ꯂꯣꯠ ꯑꯅꯤ ꯇꯧꯕ ꯌꯥꯗꯣꯏꯅꯦꯕ, 3.5ꯗꯩ ꯁꯨꯝ ꯌꯥꯔꯅꯦꯕꯀꯣ꯫ ꯌꯥꯔꯒꯁꯨ ꯇꯧꯕꯤꯗꯕ꯫ ꯃꯔꯝꯗꯤ ꯑꯩꯈꯣꯏꯅ ꯄꯣꯖꯤꯁꯅꯦꯜ ꯁꯣꯔꯠ ꯁ꯭ꯇ꯭ꯔꯦꯗꯜꯁꯤꯗꯤ ꯑꯣꯚꯔꯅꯥꯏꯠ ꯔꯤꯁꯛ ꯑꯃ ꯂꯩꯌꯦꯕ꯫ ꯑꯗꯨꯗꯨꯅ ꯑꯁꯤꯒꯤ ꯃꯇꯥꯡꯁꯤꯁꯨ ꯀꯣꯟꯅ ꯂꯥꯛꯀꯦ꯫ ꯁꯤꯁꯨ ꯍꯞꯇꯥ ꯑꯃꯗ 1,800, 9,000 ꯃꯌꯥ ꯁꯨꯝ ꯑꯦꯚꯔꯦꯖꯇ ꯄꯤꯔꯤꯕ꯫ ꯇꯧꯕꯇꯕꯨ ꯍꯟꯗꯛꯀꯤ ꯆꯍꯤꯁꯦ ꯐꯖꯅ ꯋꯥꯔꯛ ꯇꯧꯗꯦꯕ꯫ ꯍꯟꯗꯛ ꯆꯍꯤꯁꯦ ꯄꯩꯁꯥ ꯏꯇꯣꯡ ꯇꯣꯡꯗꯦꯕ꯫ ꯑꯗꯣ ꯍꯟꯗꯛ ꯆꯍꯤ ꯄꯩꯁꯥ ꯏꯇꯣꯡ ꯇꯣꯡꯗꯦꯅ ꯇꯣꯛꯀꯗꯣꯔꯤꯕ꯭ꯔꯥ ꯍꯥꯏꯔꯤꯕ ꯁ꯭ꯇ꯭ꯔꯦꯇꯦꯖꯤꯁꯦ? ꯃꯃꯥꯡꯗ ꯍꯞꯇꯥ ꯑꯃꯗ ꯑꯃꯨꯛꯇꯪꯅꯤꯀꯣ ꯇꯧꯗꯣꯏꯁꯦ ꯇ꯭ꯔꯦꯗꯁꯦ, ꯍꯞꯇꯥꯒꯤ ꯍꯥꯏꯇꯥꯔꯦ꯫ ꯂꯥꯈ 1ꯒ ꯂꯤꯁꯤꯡ 30-40 ꯄꯤꯔꯤ, ꯂꯥꯈ 2 ꯄꯤꯕ ꯌꯥꯎꯔꯤ, ꯐꯖꯅ ꯄꯤꯔꯤꯕ꯫ ꯑꯗꯣ ꯁ꯭ꯋꯥꯏꯒꯤ 2018-19ꯁꯤꯗꯤ ꯀꯩꯅꯣꯁꯨ, ꯅꯤꯐꯇꯤꯁꯦ, ꯕꯦꯡꯛ ꯅꯤꯐꯇꯤꯁꯦ ꯅꯦꯝꯃꯤꯕꯅꯤꯀꯣ, ꯀꯩꯅꯣꯁꯦ, ꯃꯥꯒꯤ ꯄ꯭ꯔꯥꯏꯁꯁꯦ꯫ ꯑꯗꯨꯅ ꯃꯇꯝꯗꯨꯗꯗꯤ ꯂꯣꯠ ꯑꯅꯤꯒꯨꯝꯕ ꯐꯪꯉꯝꯕꯁꯨ ꯌꯥꯏꯑꯕ꯫ ꯑꯁꯤꯗꯒꯤ, ꯍꯥꯏꯗꯤ, 74,000 ꯍꯦꯜꯂꯤ, ꯁꯤꯗꯒꯤ ꯍꯦꯟꯅ ꯐꯪꯉꯝꯕ ꯌꯥꯏꯑꯕ, ꯅꯦꯝꯕꯅꯤꯅ ꯂꯣꯠꯇꯣ ꯈꯔ ꯆꯥꯎꯅꯀꯣ꯫ ꯁꯨꯃꯥꯏꯅ ꯇꯧꯔꯒ ꯑꯩꯈꯣꯏꯅ ꯌꯦꯡꯕ ꯌꯥꯏ ꯁꯤꯒꯤ ꯄ꯭ꯔꯣꯕ꯭ꯂꯦꯝ, ꯍꯥꯏꯗꯤ ꯃꯦꯛꯁꯤꯃꯝ ꯗ꯭ꯔꯣꯗꯥꯎꯟꯁꯦ, ꯍꯥꯏꯕꯗꯤ ꯑꯣꯚꯔꯅꯥꯏꯠ ꯔꯤꯁꯛ ꯂꯩꯕꯅ ꯃꯔꯝ ꯑꯣꯏꯔꯒ ꯃꯔꯛꯇ ꯍꯥꯏꯇꯥꯔꯦꯀꯣ, ꯄꯩꯁꯥ ꯈꯪꯃꯥꯡ ꯃꯥꯡꯕ ꯌꯥꯎꯋꯦꯕ꯫ ꯑꯗꯨꯕꯨ ꯅꯪꯅ ꯄ꯭ꯔꯣꯕꯦꯕꯤꯂꯤꯇꯤ ꯐꯖꯅ ꯅꯩꯅꯕ ꯍꯩꯇꯥꯔꯕ, ꯑꯗꯨꯒ ꯁꯤꯒꯤ ꯇ꯭ꯔꯦꯗꯁꯤꯗ ꯗꯥꯎꯟꯂꯣꯗ ꯇꯧꯊꯣꯛꯄ ꯌꯥꯏꯑꯕ꯫ ꯗꯥꯎꯟꯂꯣꯗ ꯇꯧꯊꯣꯛꯑꯒ ꯇ꯭ꯔꯦꯗꯁꯦ ꯅꯩꯅꯔꯒ ꯁꯨꯃꯥꯏꯅ 15,000 ꯃꯥꯡꯕꯒꯤ ꯄ꯭ꯔꯣꯕꯦꯕꯤꯂꯤꯇꯤꯁꯦ ꯀꯌꯥꯝ ꯂꯩ ꯀꯌꯥ ꯈꯣꯠꯇꯣꯛ ꯇꯥꯔꯒꯗꯤ ꯑꯣꯟꯂꯤ 1% ꯈꯛꯇꯅꯦꯕ 15,000 ꯃꯥꯡꯕꯒꯤ ꯄ꯭ꯔꯣꯕꯦꯕꯤꯂꯤꯇꯤ ꯂꯩꯔꯤꯁꯦ꯫ 100ꯗ ꯑꯃꯔꯛꯈꯛ ꯊꯣꯛꯄꯒꯤ ꯄ꯭ꯔꯣꯕꯦꯕꯤꯂꯤꯇꯤꯅꯦ꯫ ꯑꯗꯨꯅ ꯀꯩꯁꯨ ꯀꯥꯏꯗꯦ ꯀꯥꯏꯅꯀꯣ, ꯁꯤ ꯃꯇꯥꯡꯗꯁꯨ ꯀꯣꯟꯅ ꯂꯥꯛꯀꯦ꯫ ꯑꯗꯨꯒꯤꯅꯤ ꯑꯩꯅ ꯄꯣꯖꯤꯁꯅꯦꯜ ꯑꯣꯞꯁꯟ ꯁꯦꯂꯤꯡꯗꯗꯤ ꯂꯣꯏꯅ ꯇꯧꯕ ꯌꯥꯔꯦꯅ ꯄꯨꯂꯞ ꯇꯧꯁꯤꯟꯗꯕ ꯕꯦꯔꯥꯅꯦꯕ꯫ ꯃꯥꯔꯀꯦꯠꯁꯤꯅ ꯒꯦꯞꯁꯤ ꯌꯥꯝ ꯆꯥꯎꯅ ꯆꯠꯈꯤ ꯇꯥꯔꯒꯗꯤ ꯁꯤ 15,000ꯁꯦ 30 ꯃꯥꯡꯉꯛꯄꯁꯨ ꯌꯥꯏꯑꯕ ꯁꯤꯡꯒꯜ ꯇ꯭ꯔꯦꯗ ꯑꯃꯗ꯫ ꯑꯗꯨꯗꯨꯅꯅꯦꯕꯀꯣ꯫ ꯑꯗꯣ ꯄꯥꯛ ꯄꯥꯛꯇꯤ ꯊꯣꯛꯇꯦꯕ꯫ ꯑꯣꯏꯖꯕꯅꯗꯤ ꯑꯌꯥꯝꯕ ꯑꯣꯏꯌꯦꯕ ꯄꯣꯖꯤꯁꯅꯦꯜ ꯁꯣꯔꯠ ꯁ꯭ꯇ꯭ꯔꯦꯗꯜꯁꯦ꯫ ꯑꯗꯨꯒ ꯑꯃꯨꯛ ꯑꯃꯨꯛ ꯄꯩꯁꯥꯁꯤ ꯆꯥꯎ ꯆꯥꯎ ꯃꯥꯡꯈꯤꯕꯗ ꯏꯃꯣꯁꯟ ꯀꯟꯇ꯭ꯔꯣꯜ ꯇꯧꯕ ꯉꯝꯗꯕ ꯈꯣꯠꯇꯕ ꯑꯃ ꯂꯩꯌꯦꯕ꯫ ꯑꯗꯨꯅ ꯑꯩꯅ ꯑꯩꯒꯤ ꯑꯦꯀꯥꯎꯟꯗꯨꯗ ꯍꯧꯖꯤꯛ ꯇꯧꯗ꯭ꯔꯤꯗꯣ ꯑꯇꯩꯒꯤ ꯅꯠꯇꯕ, ꯄꯩꯁꯥꯗꯣ ꯌꯥꯏꯌꯦꯕ ꯂꯣꯠ ꯑꯃ ꯇꯧꯕ, ꯂꯨꯄꯥ ꯂꯥꯈ 3-4 ꯁꯨꯔꯀꯥꯟꯗ ꯑꯩ ꯇꯧꯔꯛꯈꯤꯅꯦꯕ꯫ ꯁꯨꯃꯥꯏꯅ ꯇꯧꯗꯅ ꯑꯩꯈꯣꯏꯅ ꯁ꯭ꯇ꯭ꯔꯦꯇꯦꯖꯤ ꯑꯃ, ꯑꯩꯅ ꯂꯩꯔꯤꯕ ꯁ꯭ꯇ꯭ꯔꯦꯇꯦꯖꯤꯁꯦ ꯊꯥꯖꯅꯤ ꯍꯥꯏꯕꯁꯦ ꯑꯩꯈꯣꯏꯅ ꯁꯤꯁꯇꯦꯃꯦꯇꯤꯛ ꯑꯣꯏꯇꯥꯔꯒꯗꯤ ꯕꯦꯛ ꯇꯦꯁꯇꯒꯤ ꯌꯥꯝ ꯊꯥꯖꯕ ꯌꯥꯔꯦ꯫ ꯑꯗꯨꯒ ꯑꯃꯨꯛ ꯀꯩꯅꯣ ꯑꯣꯏꯇꯥꯔꯒꯅ, ꯑꯩꯈꯣꯏ ꯗꯤꯁꯀ꯭ꯔꯦꯁꯅꯔꯤ ꯑꯣꯏꯔꯒꯅ ꯕꯦꯛ ꯇꯦꯁ ꯇꯧꯕꯕꯨꯗꯤ ꯌꯥꯔꯣꯏ꯫ ꯇꯧꯕꯇꯕꯨ ꯅꯪꯅ ꯆꯥꯔꯠꯇꯣ ꯍꯥꯏꯒꯠꯂꯒ ꯕꯦꯛ ꯇꯦꯁ ꯇꯧꯕꯗꯤ ꯌꯥꯏ꯫ ꯁꯨꯃꯥꯏꯅ ꯑꯩꯅ ꯁꯤꯁꯇꯦꯃꯦꯇꯤꯛ ꯇ꯭ꯔꯦꯗꯤꯡ ꯃꯉꯥ ꯂꯩ, ꯗꯤꯁꯀ꯭ꯔꯦꯁꯅꯔꯤ ꯑꯃ ꯂꯩ ꯀꯣ, ꯑꯇꯣꯞꯄ ꯑꯃꯁꯨ ꯂꯩꯗꯤ ꯂꯩꯔꯤ꯫ ꯑꯗꯨ ꯃꯔꯨ ꯑꯣꯏꯅ ꯁꯤꯁꯇꯦꯃꯦꯇꯤꯛ ꯃꯔꯤ ꯍꯥꯏꯇꯥꯔꯦ, ꯑꯃ, ꯑꯅꯤ, ꯑꯍꯨꯝ, ꯃꯔꯤ, ꯑꯗꯨꯒ ꯗꯤꯁꯀ꯭ꯔꯦꯁꯅꯔꯤ ꯑꯃ꯫ ꯁꯨꯃꯥꯏꯅ ꯇꯧꯔꯒ ꯁ꯭ꯇ꯭ꯔꯦꯇꯦꯖꯤ ꯑꯃ ꯑꯩꯈꯣꯏꯅ ꯊꯥꯖꯕ ꯑꯃꯗꯤ, ꯍꯥꯏꯗꯤ ꯑꯩꯅ ꯇ꯭ꯔꯦꯗ ꯇꯧꯕ ꯃꯇꯝꯗ ꯑꯩ ꯔꯤꯁꯛ, ꯍꯥꯏꯗꯤ ꯁ꯭ꯇ꯭ꯔꯦꯇꯦꯖꯤꯗꯨ ꯀꯤꯔꯛꯄ ꯂꯩꯇꯥꯔꯦ, ꯇꯣꯏ ꯇꯣꯏ ꯃꯥꯡꯕꯗ꯫ ꯑꯗꯨꯝꯕꯁꯤꯡꯗꯣ ꯑꯩꯈꯣꯏꯅ ꯀꯔꯤꯒꯨꯝꯕ ꯂꯣꯏꯅ ꯈꯪꯗꯣꯛ ꯇꯥꯔꯒꯗꯤ, ꯃꯥꯒꯤ ꯁꯥꯊꯤꯕ ꯁꯥꯊꯤꯗꯕ, ꯀꯌꯥꯝ ꯊꯪꯅ ꯊꯪꯅ ꯃꯥꯡꯉꯤ, ꯃꯦꯛꯁꯤꯃꯝ ꯗ꯭ꯔꯣꯗꯥꯎꯟ ꯀꯩꯅꯣ, ꯑꯁꯤ ꯁꯤ ꯂꯣꯏ ꯈꯪꯗꯣꯛ ꯇꯥꯔꯒꯗꯤ, ꯊꯪꯅ ꯊꯪꯅ ꯃꯥꯡꯕ ꯃꯇꯝꯗ ꯊ꯭ꯔꯦꯠ ꯅꯠꯇꯦ ꯍꯥꯏꯕꯗꯨ ꯈꯪꯒꯗꯧꯕ꯫ ꯒ꯭ꯌꯥꯟ ꯇꯥꯅꯤꯀꯣ? ꯑꯗꯨꯒ ꯑꯃꯨꯛ ꯑꯩꯈꯣꯏꯅ ꯒ꯭ꯌꯥꯟ ꯇꯥꯒꯗꯧꯕꯁꯤꯗꯤ, ꯁ꯭ꯇ꯭ꯔꯦꯇꯦꯖꯤ ꯍꯥꯏꯕꯁꯦ ꯁꯤꯗꯤ ꯃꯇꯝ ꯃꯇꯝ ꯈꯨꯗꯤꯡꯒꯤ ꯍꯣꯡꯉꯦꯕꯀꯣ꯫ ꯍꯥꯏꯕꯗꯤ ꯁꯤꯒꯤ ꯕꯨꯜ ꯀꯣꯜ ꯁ꯭ꯄ꯭ꯔꯦꯗꯁꯦ, ꯁꯤꯒꯤ ꯕꯨꯜ ꯀꯣꯜ ꯁ꯭ꯄ꯭ꯔꯦꯗꯁꯤꯅꯦ ꯍꯥꯏꯐꯦꯠꯇꯪ ꯆꯥꯎꯔꯥꯛꯄꯅꯤꯀꯣ, ꯑꯥꯏꯗꯤꯌꯥ ꯑꯣꯏꯅ ꯁꯨꯝ ꯂꯧꯁꯤꯜꯂꯣ꯫ ꯕꯨꯜ ꯀꯣꯜ ꯁ꯭ꯄ꯭ꯔꯦꯗꯁꯦ ꯃꯥꯔꯀꯦꯠꯅ ꯑꯞ ꯆꯠꯂꯀꯥꯟꯗ ꯈꯛꯇꯅꯦꯕ ꯋꯥꯔꯛ ꯇꯧꯗꯣꯏꯁꯦ꯫ ꯑꯗꯨꯕꯨ ꯃꯥꯔꯀꯦꯠꯅ ꯗꯥꯎꯟ ꯆꯠ ꯇꯥꯔꯒꯁꯨ ꯄꯨꯜ ꯕꯦꯛ ꯂꯥꯛꯄꯅꯤꯅ ꯑꯩꯈꯣꯏꯅ ꯃꯥꯡꯕꯁꯤ ꯏꯌꯥꯎ ꯌꯥꯎꯗꯕꯒꯤ ꯋꯥꯅꯦꯕ꯫ ꯑꯗꯨꯕꯨ ꯑꯩꯈꯣꯏꯒꯤ ꯁ꯭ꯇꯣꯛ ꯃꯥꯔꯀꯦꯠꯁꯤꯅ ꯀꯩꯒꯨꯝꯕ ꯔꯤꯁꯦꯁꯟꯗ ꯂꯥꯛꯑꯦ ꯍꯥꯏ ꯇꯥꯔꯒꯗꯤ, ꯑꯗꯨ ꯃꯇꯝꯗ ꯇꯧꯕꯤꯗꯕ꯫ ꯑꯗꯨꯅ ꯀꯔꯝ ꯀꯥꯟꯗ ꯁ꯭ꯇ꯭ꯔꯦꯇꯦꯖꯤꯁꯦ ꯇꯧꯔꯣꯏ ꯀꯥꯏꯁꯤꯁꯨ ꯁꯨꯝꯕ ꯑꯃ ꯁꯨꯝ ꯈꯪꯒꯗꯧꯕꯅꯦꯕ꯫ ꯁꯨꯃꯥꯏꯅ ꯈꯤꯇꯪ ꯀꯩꯅꯣ ꯇꯧꯒꯗꯧꯅꯤ꯫ ꯑꯗꯨꯒ ꯑꯩꯈꯣꯏꯅ ꯍꯥꯏꯕꯗꯤ ꯃꯤꯅ ꯈꯜꯂꯝꯕ ꯌꯥꯏ, "ꯁꯤ ꯅꯪꯒꯤꯁꯤꯗꯤ ꯁꯤꯁꯇꯦꯃꯦꯇꯤꯛꯅꯦ, ꯁꯤꯗ ꯁꯤ ꯇꯧꯔꯦ, ꯑꯗꯨ ꯗꯥꯎ ꯌꯥꯗꯅ ꯆꯥꯟꯅꯔꯤꯕꯅꯦ" ꯍꯥꯏꯔꯝꯕ ꯌꯥꯏ꯫ ꯗꯥꯎ ꯌꯥꯔꯒꯕꯨ ꯁꯤ ꯆꯍꯤ ꯈꯨꯗꯤꯡꯒꯤ ꯄꯩꯁꯥ 100% ꯄꯤꯒꯗ꯭ꯔꯣ? ꯗꯥꯎ ꯌꯥꯕꯒꯤ ꯋꯥ ꯅꯠꯇꯦꯕ꯫ ꯃꯥꯔꯀꯦꯠꯀꯤ ꯃꯥꯒꯤ ꯅꯦꯆꯔꯗꯨꯒꯤ ꯃꯇꯨꯡ ꯏꯟꯅ ꯑꯩꯈꯣꯏꯅ ꯁ꯭ꯇ꯭ꯔꯦꯇꯦꯖꯤ ꯁꯦꯝꯃꯤꯅꯦꯕ꯫ ꯄꯣꯖꯤꯁꯅꯦꯜ ꯁꯣꯔꯠ ꯁꯦꯜꯒ ꯁꯦꯝꯃꯤꯁꯦ ꯑꯇꯩꯒꯤ ꯅꯠꯇꯦꯕꯀꯣ꯫ ꯃꯥꯔꯀꯦꯠꯁꯦ ꯒꯦꯞ ꯑꯞ ꯒꯦꯞ ꯗꯥꯎꯟꯁꯦ 1% ꯑꯞ ꯗꯥꯎꯟ ꯆꯠꯄꯁꯦ ꯄꯥꯛ ꯄꯥꯛ ꯌꯥꯎꯗꯦꯕ꯫ ꯃꯔꯛ ꯃꯔꯛꯀꯤ ꯋꯥꯅꯦꯕ꯫ ꯑꯗꯨꯒ ꯃꯥꯔꯀꯦꯠꯁꯦ ꯑꯌꯥꯝꯕ ꯃꯇꯝꯗ ꯃꯥꯒꯤ ꯀꯟꯁꯣꯂꯤꯗꯦꯁꯟ ꯂꯩ ꯀꯥꯏꯁꯦ ꯈꯪꯉꯦꯕ꯫ ꯑꯗꯨꯒꯤ ꯃꯑꯣꯡꯁꯤꯡꯗꯣ ꯌꯦꯡꯉ ꯁꯦꯝꯃꯛꯏꯅꯦꯕ꯫ ꯑꯗꯣ 9:20 ꯁꯣꯔꯠ ꯇ꯭ꯔꯦꯗꯔꯁꯤꯅ ꯑꯇꯩ ꯅꯠꯇꯕ, ꯄꯨꯡ 9ꯒ ꯃꯤꯅꯤꯠ 20 ꯁ꯭ꯋꯥꯏꯗꯒꯤ ꯃꯨꯞ ꯑꯃꯈꯛ ꯐꯪꯉꯦꯕ꯫ ꯑꯗꯨꯒꯤ ꯃꯨꯞꯇꯨꯒꯤ ꯃꯥꯏꯀꯩꯗ ꯃꯥꯔꯀꯦꯠꯇꯨ ꯑꯗꯨꯝ ꯂꯩꯒꯜꯂꯦꯕ꯫ ꯑꯗꯨꯒ 9:20 ꯂꯣꯡ ꯁ꯭ꯇ꯭ꯔꯦꯗꯜ ꯇꯧꯕꯩ ꯃꯍꯨꯠꯇ ꯁꯣꯔꯠ ꯁ꯭ꯇ꯭ꯔꯦꯗꯜ ꯇꯧꯔꯤꯁꯦ ꯑꯇꯩꯒꯤ ꯅꯠꯇꯦꯕꯀꯣ꯫ ꯑꯩꯈꯣꯏꯒꯤ ꯇꯥꯏꯝ ꯗꯤꯀꯦꯗꯣ ꯑꯗꯨꯁꯨ ꯆꯥꯅꯕ ꯍꯣꯠꯅꯩꯅꯦ꯫ ꯁꯨꯃꯥꯏꯅ ꯇꯧꯔꯒ ꯑꯩꯈꯣꯏꯅ ꯁꯦꯝꯃꯤꯅꯦꯕ꯫ ꯁꯤꯗꯩꯗ ꯕ꯭ꯂꯥꯏꯟꯗ ꯁꯦꯝꯕ ꯅꯠꯇꯦꯕ꯫ ꯑꯗꯨꯒ ꯁꯤꯁꯇꯦꯃꯦꯇꯤꯛꯀꯤ ꯅꯨꯡꯉꯥꯏꯕ ꯍꯥꯏꯇꯥꯔꯒꯗꯤ, ꯑꯩꯈꯣꯏꯅ ꯑꯜꯒꯣ ꯇ꯭ꯔꯦꯗꯤꯡ ꯇꯧ ꯇꯥꯔꯒꯗꯤ ꯑꯣꯇꯣꯃꯦꯇꯤꯀꯦꯂꯤ ꯑꯜꯒꯣ ꯇ꯭ꯔꯦꯗ ꯇꯧꯕ ꯌꯥꯏꯑꯕ꯫ ꯑꯗꯣ ꯑꯩ ꯍꯩꯇꯦꯀꯣ, ꯍꯩꯇꯕꯩꯅ ꯑꯩꯅ ꯗꯥꯏꯔꯦꯛ ꯑꯣꯏꯅ ꯆꯪꯉꯒ ꯇ꯭ꯔꯦꯗ ꯇꯧꯔꯤꯁꯦ ꯑꯜꯒꯣ ꯇ꯭ꯔꯦꯗꯇꯣ ꯍꯩꯇꯕꯒꯤ ꯍꯥꯏꯇꯥꯔꯦ꯫ ꯈꯔ ꯂꯩꯔꯒꯗꯤ ꯑꯜꯒꯣ ꯇ꯭ꯔꯦꯗꯤꯡꯗꯣ ꯑꯣꯟꯊꯔꯛꯄꯁꯨ ꯌꯥꯏ꯫ ꯑꯗꯨꯒ ꯗꯤꯁꯀ꯭ꯔꯦꯁꯅꯔꯤꯁꯨ ꯌꯥꯏ, ꯀꯩꯁꯨ ꯀꯥꯏꯗꯦ, ꯑꯩꯁꯨ ꯗꯤꯁꯀ꯭ꯔꯦꯁꯅꯔꯤ ꯇꯧꯔꯤꯅꯤ꯫ ꯁꯨꯃꯥꯏꯅ ꯇꯧꯔꯒ ꯑꯩꯈꯣꯏꯅ ꯁꯤꯁꯇꯦꯝꯁꯦ, ꯍꯥꯏꯗꯤ ꯇ꯭ꯔꯦꯗꯤꯡ ꯁꯤꯁꯇꯦꯝꯁꯦ ꯑꯩꯈꯣꯏꯅ ꯁꯦꯝꯒꯅꯤ, ꯃꯊꯥ ꯏꯁꯥ ꯁꯥꯗꯅ ꯇ꯭ꯔꯦꯗ ꯇꯧꯕ ꯌꯥꯏ ꯍꯥꯏꯕ ꯀꯟꯁꯦꯞꯁꯤꯃ ꯑꯩ ꯃꯌꯥꯝꯗ ꯊꯝꯖꯒꯦ꯫ ꯑꯦꯅꯥꯂꯥꯏꯁ ꯇꯧꯕ ꯈꯣꯠꯄ ꯂꯣꯏ ꯇꯧꯒꯅꯤꯀꯣ꯫ ꯁꯤꯗꯩꯁꯤꯗ ꯑꯩꯅ ꯁꯤꯒꯤ ꯇ꯭ꯔꯦꯗꯁꯦ, ꯁꯤꯒꯤ ꯄꯣꯖꯤꯁꯅꯦꯜ ꯁꯣꯔꯠ ꯇ꯭ꯔꯦꯗꯔꯁꯦ ꯀꯩꯅꯣꯗꯗꯤ ꯇꯧꯗꯕꯅꯤꯀꯣ, ꯍꯧꯖꯤꯛ ꯌꯥꯎꯔꯤꯕ ꯑꯦꯀꯥꯎꯟꯁꯤꯗꯗꯤ ꯄꯩꯁꯥ ꯋꯥꯠꯂꯦꯅ ꯑꯇꯣꯞꯄ ꯑꯦꯀꯥꯎꯟꯗ ꯇꯧꯋꯦꯕ꯫ ꯁꯤꯒꯤ ꯄꯣꯖꯤꯁꯅꯦꯜ ꯁꯣꯔꯠꯁꯦ ꯑꯩꯅ ꯍꯥꯏꯕ꯭ꯔꯤꯠ ꯑꯣꯏꯅ ꯇꯧꯋꯦꯕ, ꯍꯥꯏꯕꯗꯤ ꯗꯤꯁꯀ꯭ꯔꯦꯁꯅꯔꯤꯁꯨ ꯌꯥꯎꯍꯟꯕ ꯍꯥꯏꯇꯥꯔꯦ꯫ ꯑꯩꯈꯣꯏꯒꯤ ꯀꯩꯅꯣꯁꯤꯗ, ꯁ꯭ꯇ꯭ꯔꯥꯏꯛ ꯄ꯭ꯔꯥꯏꯁ ꯈꯟꯕꯗ ꯈꯤꯇꯪ ꯇꯧꯕ, ꯑꯗꯨꯒ ꯃꯥꯒꯤ ꯔꯤꯖꯜꯗꯤ ꯈꯤꯇꯪ ꯏꯝꯄ꯭ꯔꯨꯞ ꯂꯩꯌꯦꯕ꯫ ꯑꯗꯨꯅ ꯁꯤꯗ ꯄꯩꯁꯥ ꯃꯥꯡꯉꯤꯁꯤ, ꯄꯩꯁꯥ ꯌꯥꯝ ꯇꯣꯡꯗꯦꯗꯅ, ꯕ꯭ꯔꯣꯀꯔꯦꯖ ꯆꯥꯔꯖꯀꯗꯤ ꯃꯥꯡꯉꯕꯒꯨꯝꯕꯅꯦꯕ ꯍꯟꯗꯛꯀꯤ ꯆꯍꯤꯁꯦ꯫ ꯑꯗꯨꯒ ꯔꯤꯖꯜꯗꯣ ꯐꯪꯉꯦꯕ, ꯑꯗꯨꯒꯤ ꯔꯤꯖꯜꯗꯣ꯫ ꯍꯥꯏꯗꯤ ꯃꯥꯔꯀꯦꯠ ꯑꯦꯅꯥꯂꯥꯏꯁ, ꯑꯩꯈꯣꯏꯅ ꯁ꯭ꯇꯣꯛ ꯃꯥꯔꯀꯦꯠꯇ ꯂꯥꯛꯑꯕꯅꯤꯅ ꯑꯦꯅꯥꯂꯥꯏꯁ ꯇꯧꯗꯕꯗꯤ ꯌꯥꯗꯦꯗꯅ, ꯁꯨꯝ ꯁꯤꯁꯇꯦꯃꯦꯇꯤꯛꯇ ꯆꯠꯂꯤꯕꯅꯤꯅ ꯀꯩꯗꯧꯔꯤꯅꯣ ꯈꯣꯠꯂꯤꯅꯣ ꯈꯪꯗꯗꯤ꯫ ꯑꯗꯣ ꯑꯩꯒꯤꯗꯤ ꯐꯟꯗꯥꯃꯦꯟꯇꯦꯜ ꯑꯦꯅꯥꯂꯥꯏꯁ ꯇꯧꯕꯅꯤꯅ ꯑꯗꯨꯒꯤ ꯑꯦꯗꯚꯥꯟꯇꯦꯖ ꯑꯃ ꯂꯧꯕ꯫ ꯁꯤꯁꯨ ꯑꯩꯅ ꯈꯤꯇꯪ, ꯍꯥꯏꯗꯤ ꯗꯤꯁꯀ꯭ꯔꯦꯁꯅꯔꯤ ꯄ꯭ꯂꯁ ꯁꯤꯁꯇꯦꯃꯦꯇꯤꯛ ꯑꯅꯤꯗꯨ ꯄꯨꯜꯂꯒ ꯈꯤꯇꯪ ꯃꯣꯗꯤꯐꯥꯏ ꯇꯧꯊꯣꯛꯑꯦ꯫ ꯑꯗꯨꯒ 920 ꯁꯣꯔꯠ ꯁ꯭ꯇ꯭ꯔꯦꯗꯜꯁꯤꯃ ꯄꯥꯏꯕꯤꯗ꯭ꯔꯦ, ꯑꯗꯨꯒ ꯑꯣꯞꯁꯟ ꯕꯥꯏꯌꯤꯡꯁꯤꯃ ꯄꯥꯏꯕꯤꯗ꯭ꯔꯦ꯫ ꯑꯗꯨꯒ ꯑꯃꯨꯛ ꯑꯩꯈꯣꯏꯅ ꯗꯤꯁꯀ꯭ꯔꯦꯁꯅꯔꯤꯗꯁꯨ ꯁꯦꯝꯕꯗ ꯁꯤꯗꯩꯗ ꯇ꯭ꯔꯦꯗ ꯇꯧꯕꯒꯤ ꯑꯣꯄꯣꯔꯆꯨꯅꯤꯇꯤ ꯉꯔꯥꯡ ꯅꯍꯥꯟꯗꯩ ꯐꯪꯕꯅꯤ꯫ ꯑꯩꯒꯤ ꯗꯤꯁꯀ꯭ꯔꯦꯁꯅꯔꯤ ꯍꯥꯏꯇꯥꯔꯒꯗꯤ ꯑꯣꯄꯟ ꯏꯟꯇꯔꯦꯁꯇ ꯌꯦꯡꯉꯒ ꯇ꯭ꯔꯦꯗ ꯇꯧꯕ ꯍꯥꯏꯇꯥꯔꯦꯀꯣ꯫ ꯁꯤ ꯑꯣꯄꯟ ꯏꯟꯇꯔꯦꯁꯇ ꯌꯥꯝꯅ ꯆꯥꯎꯅ ꯁꯤꯗꯩꯁꯤꯗ ꯀꯣꯜ ꯔꯥꯏꯇꯤꯡ ꯑꯃ ꯐꯪꯕꯅꯦꯕ꯫ ꯁꯤ ꯁꯦꯂꯤꯡ ꯑꯣꯄꯣꯔꯆꯨꯅꯤꯇꯤ ꯉꯥꯛꯇꯅꯦꯕ꯫ ꯑꯗꯨꯒ ꯄ꯭ꯔꯥꯏꯁ ꯑꯦꯛꯁꯟꯗꯁꯨ ꯎꯏꯗꯅ꯫ ꯁꯨꯃꯥꯏꯅ ꯇꯧꯔꯒ ꯗꯤꯁꯀ꯭ꯔꯦꯁꯅꯔꯤꯒꯤ ꯑꯃꯁꯨ ꯂꯩ꯫ ꯑꯩ ꯀꯣꯟꯅ ꯍꯥꯏꯔꯤꯕ ꯀꯩꯅꯣ ꯃꯌꯥꯝꯗꯣ, ꯁ꯭ꯇ꯭ꯔꯦꯇꯦꯖꯤ ꯃꯌꯥꯝꯗꯣ ꯑꯩ ꯌꯥꯔꯤꯈꯩꯗꯤ ꯁꯤꯌꯥꯔ ꯇꯧꯅꯕ ꯍꯣꯠꯅꯖꯒꯦ꯫ ꯇꯧꯕꯇꯕꯨ ꯍꯧꯖꯤꯛꯇꯤ ꯁꯤꯗ ꯇꯤꯟ ꯑꯃ ꯈꯣꯡꯉꯤꯁꯦ, ꯁꯤꯁꯤꯅ ꯑꯩ ꯚꯤꯗꯤꯑꯣꯁꯤꯡꯁꯦ ꯐꯖꯅ ꯊꯥꯒꯠꯄ ꯉꯝꯗ꯭ꯔꯦꯕ꯫ ꯑꯣꯞꯁꯟꯒꯤ ꯁꯦꯔꯤꯁ ꯑꯃ ꯑꯩꯅ ꯚꯤꯗꯤꯑꯣ ꯑꯃꯈꯛ ꯊꯥꯒꯠꯂꯝꯕꯅꯦ, ꯑꯗꯨꯁꯨ ꯂꯣꯏꯅꯕ ꯇꯥꯛꯀꯦ ꯇꯧꯕꯅꯦ ꯑꯣꯞꯁꯟ ꯁꯦꯔꯤꯁꯇꯣ, ꯑꯗꯨꯁꯨ ꯉꯝꯗ꯭ꯔꯦ꯫ ꯍꯥꯏꯗꯤ ꯁꯤꯁꯤꯅ ꯗꯤꯁꯇꯔꯕ ꯌꯥꯝ ꯇꯧꯔꯕ꯫ ꯑꯗꯒꯤ ꯇ꯭ꯔꯦꯗꯤꯡ ꯁꯥꯏꯀꯣꯂꯣꯖꯤꯒꯤꯁꯨ ꯐꯖꯅ ꯇꯥꯛꯑꯒ ꯑꯦꯛꯁꯄ꯭ꯂꯦꯟ ꯇꯧꯔ ꯂꯣꯏꯁꯤꯟꯒꯦ ꯇꯧꯕꯗ ꯁꯤ ꯈꯣꯡꯉꯤꯁꯤ ꯀꯃꯥꯏꯅ ꯑꯩ ꯔꯦꯀꯣꯔꯠ ꯇꯧꯔꯅꯤ? ꯑꯗꯨꯅ ꯉꯥꯏꯍꯥꯛ ꯉꯥꯏꯍꯥꯛ ꯁꯨꯃꯥꯏꯅ ꯔꯦꯀꯣꯔꯠ ꯇꯧꯕ ꯅꯠꯇꯅ ꯎꯄꯥꯏ ꯂꯩꯇꯦ꯫ ꯑꯗꯨꯒ ꯑꯩꯅ ꯁꯤꯗꯩꯁꯤꯗ ꯇꯥꯛꯏꯕ ꯀꯟꯁꯦꯞꯁꯦ ꯁꯤꯁꯤꯃ ꯐꯖꯅ ꯈꯪꯕꯤꯌꯨ꯫ ꯅꯣꯏ ꯂꯨꯄꯥ 30,000 ꯄꯤꯗꯅ, 40 ꯄꯤꯗꯅ ꯃꯌꯥꯝ ꯑꯃ ꯇꯝꯃꯝꯕ ꯌꯥꯏ꯫ ꯇꯧꯕꯇꯕꯨ ꯁꯨꯃꯥꯏꯅ ꯇꯥꯛꯑꯝꯒꯗ꯭ꯔꯥ ꯇꯥꯛꯑꯝꯃꯣꯏꯗ꯭ꯔꯥ ꯍꯥꯏꯗꯤ ꯑꯩ ꯈꯪꯗꯦꯀꯣ꯫ ꯍꯥꯏꯕꯗꯤ ꯁ꯭ꯇ꯭ꯔꯦꯇꯦꯖꯤ ꯑꯃ ꯀꯃꯥꯏꯅ ꯊꯥꯖꯅꯤ ꯀꯥꯏꯁꯦ꯫ ꯐꯔꯦ, ꯉꯁꯤꯒꯤꯗꯤ ꯃꯇꯥꯡ ꯑꯁ꯭ꯋꯥꯏꯁꯤꯗ ꯂꯣꯏꯁꯤꯜꯂꯒꯦ꯫ ꯄꯩꯁꯥ ꯃꯥꯡꯉꯒ ꯂꯣꯏꯁꯤꯟꯈ꯭ꯔꯦ꯫ ꯉꯁꯤꯒꯤꯗꯤ ꯀꯩꯁꯨ ꯀꯥꯏꯗꯦ, ꯃꯥꯡꯕ ꯍꯥꯏꯁꯦ ꯀꯩꯁꯨ ꯀꯥꯏꯗꯦ꯫ ꯑꯗꯣ ꯁꯤꯅ ꯁꯥꯈꯤꯅꯤꯀꯣ, ꯁꯤ ꯂꯩꯔꯤꯕ ꯃꯌꯥꯝꯁꯦ꯫ ꯊꯪꯅ ꯊꯪꯅꯅ ꯃꯔꯤ, ꯊꯪꯅ ꯊꯪꯅꯅ 10 ꯃꯥꯡꯕ ꯍꯥꯏꯁꯦ ꯍꯧꯅꯕꯅꯦꯕ꯫ ꯉꯁꯤꯈꯛ ꯃꯥꯡꯕꯗꯤ ꯃꯥꯃꯨꯂꯤꯅꯦꯕ, ꯀꯩꯁꯨ ꯀꯥꯏꯗꯦꯕ꯫ ꯊꯪꯅ ꯊꯪꯅ 11 ꯃꯥꯡꯕ ꯌꯥꯎꯔꯤ, ꯅꯠꯇ꯭ꯔꯥ? ꯐꯔꯦ, ꯉꯁꯤꯒꯤꯗꯤ ꯃꯇꯥꯡ ꯑꯁ꯭ꯋꯥꯏꯁꯤꯗ ꯂꯣꯏꯁꯤꯟꯖꯔꯒꯦ꯫